Welcome to Mobile Legend꯫ ꯏꯅꯥꯎꯕꯅ ꯂꯥꯎꯔꯤꯕꯅꯤ꯫ ꯇꯌꯥꯜꯅ ꯑꯃꯨꯛ ꯈꯣꯟꯖꯥꯎ ꯊꯥꯗꯔꯛꯏ꯫ By seconds, the enemy reaches the battlefield. Smash them. Request backup. ꯅꯣꯡꯗꯥꯏꯔꯦꯝꯕꯅ ꯈꯣꯟꯖꯥꯎ ꯊꯥꯗꯔꯛꯄꯅꯤ꯫ ꯏꯅꯥꯎꯕꯗꯤ ꯅꯥꯀꯣꯡꯗ ꯕ꯭ꯂꯨꯇꯨꯠꯁꯨ ꯍꯥꯞꯂꯤ꯫ ꯁꯅꯥꯊꯣꯏꯁꯨ ꯌꯥꯎꯔꯤ ꯁꯥꯟꯅꯔꯤꯕꯗꯣ꯫ ꯃꯈꯣꯏ ꯃꯔꯤꯒ ꯑꯇꯣꯞꯄ ꯑꯟꯅꯣꯟ ꯑꯦꯀꯥꯎꯟꯠ ꯑꯃꯒ ꯇꯤꯝ ꯑꯣꯏꯗꯨꯅ ꯃꯣꯕꯥꯏꯜ ꯂꯦꯖꯦꯟ ꯁꯥꯟꯅꯕ ꯍꯧꯔꯛꯂꯦ꯫ ꯏꯅꯥꯎꯕꯅ, "ꯊꯣꯏ, ꯏꯀ꯭ꯋꯤꯞꯃꯦꯟ ꯐꯖꯍꯜꯂꯨꯀꯣ꯫ ꯃꯦꯠꯆ ꯍꯦꯛ ꯄꯣꯕꯗ ꯑꯩꯈꯣꯏ ꯏꯇꯩ ꯏꯅꯥꯎꯗꯅꯦ ꯇꯥꯏꯅꯔꯛꯇꯣꯏꯁꯦ꯫ ꯃꯣꯏꯗꯤ ꯃꯁꯦꯜ ꯃꯕꯥꯏꯅꯤꯅ꯫ ꯆꯕꯦꯡ ꯆꯕꯦꯡ ꯉꯥꯡꯗꯣ ꯁꯔꯨꯛꯅꯦ, ꯌꯥꯝꯕꯨꯡꯒꯤ ꯃꯅꯥꯛ ꯆꯠꯂꯣ꯫ ꯃꯇꯣꯝꯇꯅꯤ, ꯃꯤ ꯑꯅꯤ ꯄꯥꯟꯅꯩꯗꯣ ꯎꯗ꯭ꯔꯣ?" ꯁꯅꯥꯊꯣꯏꯅ ꯏꯅꯥꯎꯕꯗ ꯍꯥꯏꯔꯛꯄꯅꯤ꯫ ꯅꯣꯡꯗꯥꯏꯔꯦꯝꯕꯁꯨ ꯂꯥꯎꯈꯠꯂꯛꯏ꯫ "ꯏꯅꯥꯎꯕ ꯍꯨꯏꯊꯤ, ꯑꯩ ꯅꯥꯛꯇ ꯂꯥꯛꯑꯣ꯫ ꯇꯦꯡ ꯄꯥꯏꯔꯒ ꯃꯥꯔꯛꯃꯦꯟꯗꯧꯅ ꯍꯥꯏꯄꯔ ꯇꯧꯔ ꯂꯩꯔꯗꯤ ꯀꯃꯥꯏꯅ ꯃꯦꯠꯆ ꯀꯥꯗꯧꯔꯤꯒꯦ?" First blood! ꯂꯥꯎꯔꯛꯂꯦ꯫ ꯏꯅꯥꯎꯕꯅ ꯌꯧꯗ꯭ꯔꯤꯉꯩ ꯅꯣꯡꯗꯥꯏꯔꯦꯝꯕꯗꯣ ꯃꯤꯅ ꯍꯥꯠꯈ꯭ꯔꯦ꯫ ꯅꯣꯡꯗꯥꯏꯔꯦꯝꯕꯗꯣ ꯍꯧꯅ ꯂꯥꯎꯈꯠꯂꯛꯏ꯫ "ꯍꯦ ꯆꯒꯠꯅꯕ, ꯃꯁꯤꯗ ꯊꯣꯛꯅꯕ ꯅꯪꯅ ꯁꯤꯟꯕꯅꯤ꯫ ꯃꯇꯨꯡ ꯃꯅꯥꯎ ꯅꯪꯒ ꯇꯤꯝ ꯁꯥꯔꯒꯅꯦ ꯁꯨꯛꯁꯥꯟ ꯁꯥꯟꯅꯔꯣꯏ꯫" Your enemy has been slain. Double kill. ꯃꯁꯤ ꯂꯥꯎꯔꯛꯄꯗ ꯇꯌꯥꯜꯅ, "ꯌꯥꯔꯦ, ꯃꯤ ꯃꯇꯩ ꯃꯅꯥꯎ ꯒꯦꯝꯒꯤ ꯕꯦꯇꯜꯐꯤꯜꯗ ꯔꯣꯃꯥꯟꯁ ꯇꯧꯖꯕꯅꯤ꯫ ꯃꯔꯨꯞꯀꯤꯅꯤ ꯈꯜꯂꯒ ꯄꯦꯟꯊꯣꯛꯂꯁꯤꯀꯣ, ꯏꯆꯟ ꯏꯕꯨꯡꯉꯣ꯫" "ꯇꯨ ꯇꯨ, ꯅꯕꯥꯏꯅꯅꯦ ꯅꯪꯒꯤ ꯂꯃꯟ ꯈꯨꯝꯈ꯭ꯔꯦ꯫ ꯊꯣꯏ, ꯃꯤꯒꯤꯗꯤ ꯃꯁꯦꯟ ꯃꯕꯥꯏ ꯑꯣꯏꯈꯤꯕꯗꯩ ꯍꯦꯟꯈ꯭ꯔꯦ ꯅꯨꯡꯁꯤꯅꯈꯤꯕ꯫ ꯏꯆꯟ ꯏꯕꯥꯏ ꯍꯥꯏꯁꯤꯅꯕꯨ ꯅꯥꯀꯣꯡ ꯏ ꯇꯥꯗꯧꯔꯦ꯫" ꯆꯤꯟ ꯀꯕꯣꯛ ꯄꯣꯛꯄꯗꯨꯗ ꯁꯅꯥꯊꯣꯏꯅ ꯋꯥ ꯑꯃ ꯍꯥꯏꯔꯛꯏ꯫ "ꯇꯧ ꯇꯧ ꯅꯣꯏ꯫ ꯃꯣꯏ ꯃꯁꯦꯟ ꯃꯕꯥꯏꯒꯤ ꯋꯥꯔꯤꯗꯣ ꯂꯥꯛꯄꯒ ꯏꯆꯟꯗ ꯇꯝꯖꯧ꯫ ꯍꯟꯗꯛ ꯁꯥꯎꯈ꯭ꯔꯗꯤ ꯀꯥꯏꯅꯕ ꯁꯣꯏꯗ꯭ꯔꯦ꯫ ꯃꯆꯤꯡ ꯌꯥꯝ ꯐꯠꯇꯕꯅꯤꯀꯣ ꯏꯆꯟꯗꯣ꯫ ꯁꯥꯎꯒꯟꯗꯦ, ꯃꯕꯨꯛ ꯐꯩꯌꯦꯅ ꯎꯁꯤꯠꯇꯕ ꯇꯧꯔꯨꯅꯨ꯫ ꯑꯃꯨꯛꯇꯪ ꯁꯥꯎꯗꯣꯔꯛꯄꯗ ꯅꯣꯏ ꯅꯃꯩ ꯅꯀꯣꯛ ꯈꯪꯗ ꯆꯦꯟꯗꯣꯏꯅꯤ꯫ ꯌꯥꯝꯕꯨꯡꯗꯨꯅꯤ ꯃꯑꯣꯡ ꯇꯥꯔꯣꯏꯗꯣꯏꯗꯣ꯫" ꯁꯅꯥꯊꯣꯏꯅ ꯍꯥꯏꯔꯤꯕꯗꯨ ꯇꯥꯔꯕꯗ ꯏꯅꯥꯎꯕ ꯅꯣꯡꯗꯥꯏꯔꯦꯝꯕꯗ ꯑꯃꯨꯛ ꯍꯥꯏꯔꯛꯏ꯫ "ꯅꯣꯡꯗꯥꯏꯔꯦꯝꯕ, ꯇꯌꯥꯜ, ꯅꯣꯏ ꯑꯅꯤꯒꯤ ꯅꯁꯦꯜ ꯅꯕꯥꯏꯒꯤ ꯋꯥꯔꯤꯗꯨ ꯏꯆꯟ ꯂꯥꯛꯄꯒ ꯁꯠ ꯁꯠ ꯇꯝꯖꯧ꯫ ꯅꯠꯇ꯭ꯔꯗꯤ ꯄ꯭ꯔꯣꯇꯥꯒꯣꯅꯤꯁ ꯚꯤꯂꯦꯟ ꯑꯃꯨꯛ ꯇꯧꯖꯔꯛꯁꯅꯤ꯫ Director, screen play, script writer, ꯅꯕꯨꯛ ꯂꯨꯕ ꯑꯗꯨ ꯑꯗꯥ ꯌꯥꯝ ꯇꯧꯈꯤꯗꯥꯏ꯫ ꯍꯟꯗꯛ ꯁꯥꯎꯕꯗꯗꯤ ꯑꯦꯛꯁ ꯕꯣꯏꯐ꯭ꯔꯦꯟ ꯑꯣꯏꯈ꯭ꯔꯣ ꯍꯥꯏꯖꯔꯛꯁꯅꯤ꯫" "ꯍꯣ, ꯑꯩꯁꯨ ꯈꯪꯖꯩꯌꯦ, ꯌꯧꯔꯛꯄꯒ ꯇꯝꯗꯧꯔꯤꯕꯅꯤ꯫ ꯑꯇꯩ ꯑꯇꯩ ꯈꯪꯗꯦ, ꯃꯥꯅ ꯁꯥꯎꯈꯤꯕꯗꯤ ꯑꯩ ꯈꯥꯡꯕ ꯁꯨꯡꯉꯝ ꯉꯝꯗꯦ꯫ ꯋꯥꯏ ꯌꯥꯝꯅ꯫" ꯅꯣꯡꯗꯥꯏꯔꯦꯝꯕꯒꯤ ꯋꯥꯍꯩꯁꯤꯗ ꯇꯌꯥꯜꯗꯣ ꯆꯤꯝꯐꯥꯜ ꯆꯤꯡꯂ ꯅꯣꯛꯂꯛꯏ꯫ "ꯏꯃꯥ ꯏꯄꯥ ꯀꯥꯏꯅꯔꯁꯨ, ꯏꯆꯤꯟ ꯏꯅꯥꯎ ꯂꯥꯞꯅꯔꯁꯨ, ꯑꯩꯒꯤ ꯅꯨꯄꯤꯗꯤ ꯀꯥꯏꯅꯕ ꯌꯥꯗꯦ, ꯂꯥꯞꯅꯕꯁꯨ ꯌꯥꯗꯦ꯫ ꯃꯈꯣꯏꯒꯤ ꯃꯈꯣꯡ ꯀꯣꯜꯂꯒ ꯑꯩꯕꯨ ꯊꯥꯗꯣꯛꯄꯤꯈꯤꯅꯨꯅ ꯈꯣꯡꯁꯥꯡꯅ ꯇꯤꯡꯊꯣꯛꯂꯒ ꯈꯨꯔꯨꯝꯗꯧꯔꯤꯕꯅꯤ꯫ ꯒꯦꯝ ꯂꯣꯏꯔꯝꯗꯥꯏ, ꯂꯣꯔꯗ ꯍꯥꯠꯄꯒꯤ ꯌꯦꯛꯅꯕ ꯇꯤꯝꯒ ꯐꯨꯗꯠꯅꯕ ꯃꯇꯝꯅꯤ꯫ ꯅꯣꯡꯗꯥꯏꯔꯦꯝꯕꯒꯤ ꯅꯣꯇꯤꯐꯤꯀꯦꯁꯟꯗ ꯏꯃꯥ ꯁꯥꯕꯤꯒꯤ ꯇꯦꯛꯁꯇꯣ ꯇ꯭ꯔꯨꯛ ꯂꯥꯎꯅ ꯄꯥꯏꯁꯤꯜꯂꯛꯏ꯫ "ꯌꯥꯝꯕꯨꯡ, ꯑꯩ ꯂꯥꯛꯇꯧꯔꯦ꯫ ꯈꯖꯤꯡ ꯕꯣꯔꯥꯗꯨꯅ ꯌꯥꯔꯕꯣ? ꯑꯇꯩ ꯀꯩ ꯀꯩ ꯂꯩꯔꯛꯑꯣꯒꯦ? ꯍꯥꯏꯔꯛꯑꯣ꯫ ꯌꯥꯝꯕꯨꯡꯅ ꯂꯩꯔꯣ ꯍꯥꯏꯕ ꯃꯈꯩ ꯂꯣꯏꯅ ꯂꯩꯔꯛꯇꯣꯏꯅꯤ꯫ ꯐꯠ ꯍꯥꯏꯔꯛꯑꯣꯀꯣ꯫ ꯃꯌꯥꯝ ꯂꯩꯔꯛꯇꯣꯏꯅꯤ꯫ ꯃꯣꯏ ꯑꯇꯩꯒꯤ ꯄꯤꯊꯣꯛꯈ꯭ꯔꯒ ꯏꯕꯥꯅꯤꯇꯪ ꯗꯦꯠ ꯆꯠꯄ ꯑꯣꯏꯅ ꯀꯣꯏꯊꯣꯛꯎꯁꯦ, ꯑꯗꯨꯒ ꯆꯥꯃꯤꯟꯅꯁꯦ꯫ ꯅꯃꯥ ꯁꯥꯕꯤꯅ ꯏꯆꯥ ꯂꯝꯖꯥ ꯅꯪꯒꯤ ꯆꯤꯟꯗ ꯏꯟꯕꯤꯗꯣꯏꯅꯤ꯫" ꯏꯆꯟꯅ ꯂꯣꯏꯁꯤꯟꯕ ꯍꯧꯔꯛꯄꯗ ꯊꯥꯔꯛꯈꯤꯕ ꯇꯦꯛꯁꯅꯤ꯫ ꯂꯣꯔꯗ ꯍꯥꯠꯄꯒꯤ ꯋꯥꯈꯜꯒ ꯁ꯭ꯋꯥꯏ ꯃꯥꯡꯈꯤ꯫ ꯁꯥꯟꯅꯔꯝꯕ ꯒꯦꯝꯗꯣ ꯃꯀꯣꯛꯇ ꯆꯪꯈꯤꯗ꯭ꯔꯦ꯫ ꯈꯨꯗꯛꯇ ꯁꯠ ꯍꯥꯡꯗꯣꯛꯂꯒ ꯇꯦꯛꯁꯇꯣ ꯁꯤꯟ ꯇꯧꯔꯒ ꯅꯣꯛꯐꯦꯠ ꯇꯧꯖꯩ꯫ ꯃꯣꯟꯗ꯭ꯔꯪ ꯑꯃꯗ ꯆꯤꯝꯕꯥꯜ ꯃꯈꯥꯗꯣ ꯆꯤꯛꯂꯒ ꯇꯥꯏꯄꯤꯡ ꯇꯧꯕ ꯍꯧꯏ꯫ ꯃꯗꯨ ꯍꯧꯔꯛꯄꯗ ꯂꯨꯈꯝꯗ ꯑꯆꯧꯕ ꯈꯨꯕꯥꯛ ꯑꯃꯅ ꯄꯥꯛ ꯊꯥꯔꯛꯏ꯫ "ꯅꯨꯡꯉꯥꯏꯕ꯭ꯔꯥ ꯅꯪ? ꯍꯥ? ꯅꯨꯡꯉꯥꯏꯕ꯭ꯔꯥ? ꯂꯨꯈꯝ ꯄꯣꯛꯈꯥꯏꯔꯦ꯫ ꯌꯥꯏꯁ꯭ꯀꯨꯜ ꯃꯆꯥ ꯊꯤ ꯌꯥꯝ ꯐꯥꯏꯕ!" ꯑꯁꯤ ꯍꯥꯏꯗꯨꯅ ꯃꯉꯣꯟꯗ ꯈꯨꯕꯥꯛꯅ ꯊꯥꯔꯛꯂꯤꯕ ꯏꯅꯥꯎꯕꯕꯨ ꯂꯥꯝꯀꯥꯎ ꯀꯥꯎꯏ꯫ ꯏꯅꯥꯎꯕꯁꯨ ꯁꯣꯐꯥꯗ ꯄꯥꯏꯁꯤꯜꯂ ꯇꯥꯏ꯫ ꯅꯣꯡꯗꯥꯏꯔꯦꯝꯕ ꯆꯣꯡꯁꯤꯜꯂꯛꯂꯒ ꯆꯔꯝ ꯃꯦꯠꯂꯒ ꯅꯤꯛꯏ꯫ "ꯃꯤꯉꯣꯟꯗꯕꯨ ꯑꯗꯨꯛ ꯀꯟꯅ ꯊꯥꯔꯛꯄ, ꯅꯈꯧꯔꯤ ꯎꯇꯣꯡꯁꯦ ꯃꯦꯠꯈꯥꯏꯒꯦ꯫ ꯌꯥꯏꯁ꯭ꯀꯨꯜ ꯃꯆꯥ ꯉꯥꯎꯋꯦ ꯍꯥꯏꯅꯩꯗꯣ ꯆꯨꯝꯃꯤ꯫ ꯃꯤ ꯅꯥꯅꯤ ꯅꯥꯔꯣꯏ ꯈꯪꯗꯦ꯫ ꯍꯣꯃꯣꯔꯦꯝꯕ, ꯊꯥꯗꯣꯛꯑꯣ, ꯊꯥꯗꯣꯛꯑꯣ, ꯁꯤꯔꯦ, ꯊꯥꯗꯣꯛꯑꯣꯕꯦ!" ꯗꯌꯥꯜꯅ ꯅꯣꯡꯗꯥꯏꯔꯦꯝꯕ ꯆꯤꯡꯊꯣꯛꯂꯒ ꯑꯇꯣꯞꯄ ꯁꯣꯐꯥꯗ ꯂꯥꯛꯇꯅ ꯂꯪꯁꯤꯜꯂꯤ꯫ ꯂꯦꯡꯖꯨꯝꯗ ꯐꯠ ꯏꯟꯈꯠꯂꯤ꯫ ꯅꯣꯡꯗꯥꯏꯔꯦꯝꯕꯗ ꯁꯥꯎꯅ ꯌꯦꯡꯂꯒ, "ꯁꯛꯊꯤ, ꯅꯪꯅ ꯁꯣꯏꯔꯒ ꯏꯅꯥꯎꯕꯗ ꯇꯥꯏꯅꯔꯤ ꯀꯩꯒꯤꯅꯣ, ꯍꯥ? ꯂꯣꯔꯗ ꯍꯥꯠꯂꯝꯗꯥꯏꯗ ꯅꯪꯅ ꯂꯦꯞ ꯇꯧꯈ꯭ꯔꯕꯅꯤꯅ ꯑꯩꯈꯣꯏ ꯂꯣꯏꯅ ꯁꯤꯃꯤꯟꯅꯔꯦ꯫ ꯃꯤꯅ ꯂꯣꯔꯗ ꯍꯥꯠꯈ꯭ꯔꯦ꯫ ꯒꯦꯝꯁꯨ ꯄꯣꯍꯧꯔꯦ, ꯁ꯭ꯇꯥꯔꯁꯨ ꯍꯟꯊꯔꯦ꯫ ꯄꯦꯟꯗꯦꯗ, ꯑꯩꯁꯨ ꯑꯝꯇ ꯊꯥꯍꯧꯒꯦ꯫" ꯅꯣꯡꯗꯥꯏꯔꯦꯝꯕꯗꯨ ꯂꯥꯝꯂꯒ ꯄꯣꯞ ꯄꯣꯞ ꯊꯥꯖꯤꯜꯂꯤ꯫ ꯏꯅꯥꯎꯕꯁꯨ ꯂꯥꯎꯈꯠꯂꯛꯏ, ꯃꯐꯤ ꯁꯦꯝꯂꯒ, "ꯐꯨ, ꯈꯌꯥꯝ ꯐꯨ꯫ ꯃꯇꯥꯡ ꯆꯥꯗ ꯍꯟꯗꯣꯛꯈ꯭ꯔꯤꯗꯣ ꯀꯩꯒꯤꯅꯣꯕ ꯃꯥꯅ?" ꯅꯣꯡꯗꯥꯏꯔꯦꯝꯕꯗꯨ ꯃꯈꯣꯡ ꯑꯅꯤ ꯀꯥꯎꯔꯒ ꯍꯥꯏꯔꯛꯏ, "ꯏꯆꯟꯅ ꯔꯣꯃꯥꯟꯁ ꯇꯧꯁꯤꯜꯂꯛꯏꯅꯤ꯫ ꯉꯔꯥꯡꯗꯩ ꯃꯥ ꯃꯤꯁ ꯌꯥꯝ ꯇꯧꯔꯤꯕꯅꯤ꯫ ꯀꯩꯝ ꯍꯥꯏꯅꯕ ꯐꯪꯗꯦ꯫ ꯃꯥꯒꯤ ꯃꯄꯥꯎ ꯉꯥꯏꯔꯝꯕꯅꯤ꯫ ꯋꯥꯅ ꯉꯥꯏꯔꯤꯉꯩ ꯁꯠ ꯂꯥꯎꯅ ꯔꯣꯃꯥꯟꯁꯅ ꯄꯨꯡꯌꯣꯝ ꯌꯣꯝꯕ ꯇꯦꯛꯁ ꯊꯥꯖꯤꯜꯂꯛꯑꯗꯤ ꯂꯦꯞ ꯆꯠꯄ ꯇꯥꯕ꯫ ꯑꯩꯒꯤꯗꯤ ꯑꯩ ꯅꯨꯄꯤꯗ ꯍꯦꯟꯕ ꯂꯩꯇꯦ꯫ ꯒꯦꯝꯗ ꯑꯦꯗꯤꯛ ꯑꯣꯏꯗ꯭ꯔꯤꯉꯩ ꯑꯩꯒꯤ ꯅꯨꯄꯤꯗ ꯑꯦꯗꯤꯛ ꯑꯣꯏꯖꯒꯦ꯫ ꯑꯩꯉꯣꯟꯗ ꯌꯥꯎꯔꯤꯕ ꯑꯦꯗꯤꯛꯁꯟ ꯄꯥꯋꯔ ꯈꯨꯗꯤꯡꯃꯛ ꯑꯩꯒꯤ ꯅꯨꯄꯤꯗ ꯄꯤꯊꯣꯛꯈ꯭ꯔꯦ꯫ ꯈꯥꯏꯗꯣꯛꯅꯕ ꯁꯔꯨꯛ ꯌꯥꯎꯗ꯭ꯔꯦ꯫" "ꯗꯌꯥꯜ, ꯀꯔꯤ ꯌꯦꯡꯉꯤꯅꯣ? ꯅꯁꯦ ꯅꯨꯄꯥꯒꯤ ꯃꯆꯤꯟꯗ ꯊꯨꯒꯥꯏꯌꯨ꯫" ꯗꯌꯥꯜꯁꯨ ꯅꯣꯡꯗꯥꯏꯔꯦꯝꯕꯒꯤ ꯉꯥꯡꯅꯕ ꯌꯥꯗꯕ ꯃꯇꯧꯗ ꯏꯅꯥꯎꯕꯗ ꯌꯦꯡꯂꯛꯏ꯫ "ꯀꯩ ꯍꯥꯏꯗꯣꯏꯅꯣ ꯁꯤꯗꯕꯣ? ꯃꯥꯒꯤ ꯃꯀꯣꯛꯁꯤꯗ ꯏꯆꯟꯒꯤ ꯏꯆꯟ ꯉꯥꯛꯇꯅꯤ꯫ ꯕ꯭ꯔꯦꯟꯒ ꯌꯥꯎꯔꯝꯗꯕ꯭ꯔꯥ ꯈꯪꯄꯣꯠꯇꯦ꯫ ꯕ꯭ꯔꯦꯟꯒꯤ ꯃꯍꯨꯠꯇ ꯏꯆꯟ ꯌꯥꯎꯔꯝꯗꯣꯏꯅꯤ꯫" "ꯌꯥꯎꯋꯦ, ꯑꯩꯒꯤ ꯕ꯭ꯔꯦꯟꯒꯤ ꯃꯍꯨꯠ ꯏꯆꯟꯅ ꯁꯤꯟꯈ꯭ꯔꯦ꯫ ꯍꯥꯔꯠꯀꯤ ꯃꯍꯨꯠꯁꯨ ꯏꯆꯟꯅ ꯁꯤꯟꯈ꯭ꯔꯦ꯫ ꯂꯪꯁꯁꯨ ꯀꯤꯗꯅꯤꯁꯨ ꯏꯆꯟꯅ ꯁꯤꯟꯈ꯭ꯔꯦ꯫ ꯂꯤꯚꯔ ꯏꯆꯟꯅ ꯁꯤꯟꯈ꯭ꯔꯦ꯫ ꯆꯈꯥꯎꯁꯨ ꯒꯣꯜ ꯕ꯭ꯂꯦꯗꯔꯁꯨ ꯏꯆꯟꯅ ꯁꯤꯟꯈ꯭ꯔꯦ꯫ ꯊꯤꯕꯣꯡ ꯊꯤꯔꯤꯟꯁꯨ ꯃꯥꯅ ꯁꯤꯟꯈ꯭ꯔꯦ꯫" ꯍꯥꯏꯗꯣꯔꯛꯂꯤꯕ ꯅꯣꯡꯗꯥꯏꯔꯦꯝꯕꯒꯤ ꯋꯥꯇꯥꯁꯤꯗ ꯏꯅꯥꯎꯕꯗꯣ ꯍꯤꯡ ꯀꯥꯔꯦ꯫ ꯆꯣꯡꯁꯤꯟꯗꯨꯅ ꯂꯥꯎꯈꯠꯂꯛꯏ, "ꯍꯣꯏ ꯏꯕꯨꯡꯉꯣ, ꯅꯪꯒꯤꯗꯣ ꯁꯤꯟꯕꯩ ꯁꯤꯟꯕ ꯂꯣꯏꯅ ꯁꯤꯜꯍꯟꯈ꯭ꯔꯣ꯫ ꯑꯇꯩ ꯑꯇꯩ ꯄꯟꯕ ꯌꯥꯗꯕ ꯃꯌꯥꯝꯗꯨꯁꯨ ꯁꯤꯜꯍꯟꯈ꯭ꯔꯣꯗꯅ꯫ ꯅꯃꯤꯡꯗꯨꯁꯨ ꯑꯣꯟꯊꯣꯛꯅꯔꯣ꯫ ꯍꯌꯦꯡꯋꯥꯏ ꯔꯣꯜꯁꯨ ꯑꯣꯟꯅꯔꯣ꯫ ꯑꯉꯥꯡꯁꯨ ꯅꯪꯅ ꯄꯣꯛ꯫ ꯑꯗꯨ ꯑꯣꯏꯗꯤ ꯅꯪꯅ ꯃꯄꯥ ꯑꯣꯏꯗꯣ, ꯏꯆꯟꯅ ꯃꯃꯥ ꯑꯣꯏꯖꯔꯅꯤ꯫ ꯑꯄꯥꯏꯄꯣꯠꯅ ꯊꯣꯝꯃꯛꯎꯔꯥ? ꯏꯍꯤꯡ ꯅꯥꯍꯤꯡ ꯁꯥꯒꯦꯔꯣ? ꯋꯥꯊꯤ ꯋꯥꯔꯦꯝ ꯉꯥꯡꯂꯒ ꯌꯥꯝ ꯂꯦꯝꯖꯔꯤꯔꯣ?" ꯏꯀꯥꯏꯔꯛꯇꯨꯅ ꯁꯥꯎꯖꯤꯟꯅꯔꯛꯄꯅꯤ꯫ ꯏꯅꯥꯎꯕꯁꯨ ꯍꯟꯗꯦ꯫ "ꯏꯁ, ꯌꯥꯝ ꯂꯦꯝꯃꯤꯀꯣ, ꯂꯦꯝꯐꯨ꯫ ꯂꯦꯝꯃꯤꯗꯀꯣ, ꯂꯦꯝꯐꯨ꯫ ꯂꯦꯝꯃꯤꯗꯀꯣ, ꯍꯣꯃꯣꯔꯦꯝꯕꯧ꯫ ꯑꯩꯈꯣꯏꯗꯤ ꯂꯦꯝꯐꯨꯅꯦ, ꯂꯦꯝꯐꯨ꯫ ꯍꯣꯃꯣ ꯑꯣꯏꯔꯁꯨ ꯂꯦꯝꯐꯨ꯫ ꯀꯜꯂꯛꯄ꯭ꯔꯣ? ꯆꯥꯛꯄ꯭ꯔꯣ? ꯐꯪꯖꯔꯝꯃꯣꯏꯅꯦ꯫ ꯑꯩꯈꯣꯏꯗꯧꯅ ꯍꯥꯌꯔ ꯂꯦꯚꯦꯜꯒꯤ ꯔꯣꯃꯥꯟꯁ ꯇꯧ ꯐꯪꯗꯕꯅꯤꯅ ꯆꯥꯛꯂꯝꯒꯅꯤ꯫" "ꯆꯥꯛꯑꯦ, ꯀꯥꯔꯦ, ꯄꯨꯝꯃꯦ ꯑꯩꯒꯤ ꯊꯃꯣꯏꯁꯦ, ꯎꯠ ꯑꯣꯜꯂꯦ, ꯀꯃꯥꯏꯅ ꯇꯧꯅꯤ? ꯑꯃꯨꯛꯇ ꯀꯟꯕꯤꯌꯨꯗꯅ꯫ ꯍꯥꯌꯔ ꯔꯣꯃꯥꯟꯁꯅꯤ ꯁꯣꯟꯖꯔꯤꯕ ꯅꯈꯣꯏꯅꯤꯕꯨ ꯊꯨꯡꯕꯨ ꯊꯨꯡꯅꯗꯧꯔꯤꯕꯣ? ꯌꯦꯠꯇꯣꯏꯒꯤ ꯊꯨꯒꯥꯏꯗꯣꯏꯒꯤ ꯂꯩꯔꯤ ꯃꯌꯥꯝꯁꯤꯗꯩ ꯅꯪꯒꯤ ꯅꯨꯄꯤꯗꯨ ꯀꯟꯕ ꯉꯝꯗꯧꯔꯤꯕꯣ? ꯑꯩꯈꯣꯏ ꯁꯅꯥ ꯏꯕꯨꯡꯉꯣꯕꯣ?" "ꯏꯅꯥꯎꯕ, ꯅꯪꯒꯤ ꯐꯥꯒꯤꯗꯣ ꯌꯥꯝ ꯍꯦꯟꯃꯜꯂꯤ꯫" "ꯐꯥꯒꯤ ꯅꯠꯇ꯭ꯔꯦ ꯃꯗꯨ꯫" ꯗꯌꯥꯜꯅ ꯈꯪꯍꯥꯏ ꯈꯪꯖꯤꯟ ꯍꯥꯏꯔꯛꯄꯅꯤ꯫ ꯏꯅꯥꯎꯕꯁꯨ ꯍꯥꯏꯒꯦ ꯍꯥꯏꯗꯣꯔꯛꯂꯒ ꯌꯦꯡꯂꯛꯏ꯫ ꯅꯣꯡꯗꯥꯏꯔꯦꯝꯕꯒꯤ ꯃꯥꯏꯊꯣꯡ ꯍꯣꯡꯂꯝꯂꯦ, ꯏꯁꯨꯛ ꯁꯨꯛꯊꯔꯝꯂꯦ꯫ ꯏꯅꯥꯎꯕꯗꯣ ꯗꯌꯥꯜꯒꯤ ꯂꯦꯡꯖꯨꯝꯗ ꯈꯨꯠ ꯊꯝꯂꯒ ꯐꯝꯊꯩ꯫ "ꯅꯣꯡꯗꯥꯏꯔꯦꯝꯕ, ꯑꯩ ꯁꯣꯏꯈ꯭ꯔꯦ, ꯅꯪ ꯑꯗꯨꯃꯥꯏꯅ ꯇꯧꯅꯨ꯫ ꯑꯩꯅ ꯍꯥꯏꯗ꯭ꯔꯣ, ꯅꯣꯏꯅꯤ ꯋꯥꯊꯤ ꯋꯥꯆꯣꯏ ꯉꯥꯡꯕꯗ ꯑꯗꯨꯝꯕ ꯍꯦꯟꯖꯤꯟꯕ ꯋꯥꯗꯣ ꯉꯥꯡꯅꯒꯅꯣꯅ? ꯀꯩ ꯁꯥꯔꯦ, ꯑꯃꯨꯛ ꯁꯨꯛꯊꯈ꯭ꯔꯦ꯫ ꯑꯃꯗꯣ ꯌꯧꯔꯛꯇ꯭ꯔꯤꯐꯥꯎ ꯃꯪꯂꯒ ꯂꯩꯈ꯭ꯔꯅꯤ꯫ ꯑꯁ, ꯄꯦꯜꯂꯕꯅꯤꯍꯦ ꯑꯩꯗꯤ ꯁꯩꯇ ꯑꯋꯣꯏꯕ꯫" ꯃꯁꯝ ꯈꯣꯝꯒꯠꯂꯤ ꯗꯌꯥꯜ꯫ ꯅꯣꯡꯗꯥꯏꯔꯦꯝꯕ ꯁꯣꯔ ꯁꯥꯡꯅ ꯍꯣꯟꯗꯣꯛꯂꯒ, "ꯅꯪꯅ ꯍꯥꯏꯔꯤꯗꯣ ꯑꯆꯨꯝꯕꯅꯤ꯫ ꯑꯩꯅ ꯈ꯭ꯋꯥꯏꯗꯒꯤ ꯀꯤꯖꯕꯁꯨ ꯃꯗꯨꯅꯤ꯫ ꯏꯅꯥꯎꯕ, ꯗꯌꯥꯜ, ꯑꯩ ꯃꯥꯒ ꯀꯥꯏꯅꯔꯗꯤ ꯁꯤꯅꯤ꯫ ꯑꯩ ꯏꯇꯣꯝꯇ ꯁꯤꯈꯤꯅꯤ꯫ ꯃꯥꯒ ꯀꯥꯏꯅꯕ ꯁꯨꯛꯉꯝ ꯉꯝꯃꯣꯏ꯫" ꯗꯌꯥꯜꯁꯨ ꯅꯣꯡꯗꯥꯏꯔꯦꯝꯕꯒꯤ ꯅꯥꯛꯇ ꯐꯝꯊꯔꯛꯂꯒ ꯅꯪꯒꯜꯗ ꯄꯣꯞ ꯊꯥꯏ꯫ "ꯅꯪꯅ ꯍꯩꯔꯤ ꯅꯍꯩ ꯃꯌꯥꯝꯗꯣ ꯀꯩꯗ ꯁꯤꯖꯤꯟꯅꯅꯕ ꯊꯝꯖꯤꯟꯒꯦ ꯍꯥꯏꯕꯅꯣ? ꯑꯇꯩꯗ ꯁꯤꯖꯤꯟꯅꯗ꯭ꯔꯁꯨ ꯃꯗꯨꯗ ꯁꯤꯖꯤꯟꯅꯧ꯫ ꯂꯩꯔꯤꯕ ꯂꯧꯁꯤꯡꯗꯨꯁꯨ ꯀꯗꯥꯏꯗ ꯁꯤꯖꯤꯟꯅꯒꯦ ꯍꯥꯏꯕꯅꯣ? ꯑꯗꯨ ꯌꯧꯅ ꯋꯥꯈꯜ ꯍꯟꯊꯒꯅꯨ꯫ ꯑꯩꯁꯨ ꯂꯩꯔꯤ, ꯏꯅꯥꯎꯕꯁꯨ ꯂꯩꯔꯤ꯫ ꯑꯩꯈꯣꯏꯅ ꯇꯥꯟꯁꯤꯜꯂꯨꯔꯤꯕ, ꯇꯝꯁꯤꯜꯂꯨꯔꯤꯕ, ꯍꯩꯖꯤꯜꯂꯨꯔꯤꯕ ꯃꯍꯩ ꯃꯌꯥꯝꯁꯦ ꯅꯈꯣꯏ ꯑꯅꯤꯕꯨ ꯄꯟꯊꯨꯡ ꯌꯧꯅꯕ ꯆꯠꯄꯗ ꯁꯤꯖꯤꯟꯅꯗꯧꯅꯤ꯫" ꯀꯩꯁꯨ ꯈꯨꯝꯂꯛꯈꯤꯗ꯭ꯔꯦ ꯅꯣꯡꯗꯥꯏꯔꯦꯝꯕ, ꯄꯤꯁꯨꯝ ꯁꯨꯛꯊꯗꯨꯅ ꯂꯩꯈ꯭ꯔꯦ꯫ ꯑꯗꯨꯝꯅ ꯂꯩꯕꯗꯤ ꯌꯥꯗꯕꯅ ꯏꯅꯥꯎꯕꯗꯣ ꯃꯥꯒꯤ ꯍꯧꯅꯁꯥ ꯆꯔꯥꯡ ꯈꯣꯏꯔꯥꯡꯅꯕ ꯍꯧꯔꯛꯏ꯫ "ꯏꯆꯟ ꯍꯥꯌꯔ ꯔꯣꯃꯥꯟꯁꯀꯤ ꯇꯦꯛꯁ ꯊꯥꯔꯛꯈꯤꯗꯥꯏ? ꯑꯝꯇ ꯌꯦꯡꯒꯦ, ꯐꯣꯟꯗꯨ ꯀꯗꯥꯏ ꯌꯧꯈ꯭ꯔꯒꯦ?" ꯂꯩꯃꯥꯏꯗ ꯈꯨ ꯀꯨꯟꯊꯗꯨꯅ ꯌꯦꯡꯕ ꯍꯧꯔꯛꯏ꯫ ꯁꯟ ꯁꯥꯗꯨꯅ ꯀꯣꯏꯊꯤ ꯊꯤꯔꯕꯗ ꯃꯐꯝ ꯑꯃꯗ ꯇꯥꯔ ꯂꯩꯔꯝꯃꯤ꯫ ꯂꯩꯃꯥꯏꯗ ꯉꯦꯛ ꯐꯝꯊꯔꯒ ꯐꯣꯟꯗꯨ ꯄꯥꯏꯈꯠꯂꯤ꯫ ꯐꯨꯔꯤꯠꯇ ꯁ꯭ꯀ꯭ꯔꯤꯟꯗꯨ ꯇꯩꯊꯣꯛꯂꯒ ꯏꯆꯟꯅ ꯊꯥꯔꯛꯈꯤꯕ ꯇꯦꯛꯁꯇꯨ ꯄꯥꯏ꯫ ꯏꯅꯥꯎꯕꯗꯣ ꯃꯃꯤꯠ ꯂꯪꯈꯠꯂꯛꯏ꯫ "ꯍꯥꯏ ꯍꯥꯏ, ꯏꯃꯥ ꯏꯄꯦꯝꯃ, ꯏꯆꯟꯁꯤꯗꯤ ꯂꯝ ꯌꯧꯅ ꯃꯕꯨꯛ ꯐꯠꯂꯝꯗ꯭ꯔꯦꯗꯅ꯫ ꯑꯁ, ꯃꯁꯤꯅꯅꯤꯗꯅ ꯑꯩꯈꯣꯏꯒꯤꯁꯤꯅ ꯇꯣꯉꯥꯟ ꯆꯥꯕའꯤ ꯋꯥꯈꯜ ꯌꯥꯝ ꯈꯜꯂꯤꯁꯦ꯫ ꯐꯔꯣꯏꯗꯧꯔꯤ꯫ ꯐꯅ ꯐꯕꯣꯏ ꯈꯟꯕꯅꯤ, ꯌꯥꯗꯦ꯫ ꯅꯨꯄꯤꯅ ꯇꯣꯉꯥꯟ ꯆꯥꯕ ꯄꯥꯝꯕꯁꯦ ꯑꯣꯟꯊꯣꯛꯅꯁꯨ ꯄꯥꯝꯈ꯭ꯔꯕ ꯑꯣꯏꯔꯦꯗ꯫ ꯗꯌꯥꯜ, ꯅꯪꯅ ꯅꯃꯥ ꯅꯄꯥ ꯀꯅꯥꯝ ꯂꯩꯇ꯭ꯔꯦꯅ ꯂꯣꯟꯅ ꯂꯣꯟꯅ ꯀꯞꯄꯤꯗꯣ ꯀꯞꯇ꯭ꯔꯁꯨ ꯌꯥꯔꯦꯍꯦ꯫ ꯅꯪꯒꯤꯗꯤ ꯅꯇꯣꯝꯇꯅꯤꯅ ꯆꯥꯛꯈꯨꯝꯒꯤ ꯂꯥꯟꯁꯨ ꯊꯣꯛꯑꯔꯣꯏ, ꯃꯅꯦꯝꯅ ꯃꯃꯧ ꯅꯨꯡꯁꯤꯗꯕꯩ ꯂꯥꯟꯁꯨ ꯊꯣꯛꯑꯔꯣꯏ꯫ ꯃꯃꯧꯅ ꯃꯅꯦꯝ ꯄꯤꯖꯅꯤꯡꯗꯕꯩ ꯋꯥꯊꯣꯛꯁꯨ ꯊꯣꯛꯂꯔꯣꯏ꯫ ꯃꯅꯤ ꯃꯃꯧ ꯆꯤꯛꯅꯕꯗ ꯅꯪꯅ ꯖꯁ ꯑꯣꯏꯕꯁꯨ ꯐꯪꯂꯣꯏ꯫ ꯅꯨꯄꯤꯅ ꯍꯥꯏꯅꯤ ꯇꯣꯉꯥꯟ ꯆꯥꯁꯤ, ꯅꯃꯥꯅ ꯍꯥꯏꯅꯤ ꯅꯇꯨ ꯋꯥꯔꯛꯎ꯫ ꯅꯃꯥꯒ ꯅꯇꯨꯒꯒꯤ ꯂꯥꯟꯗ ꯅꯀꯣꯛ ꯅꯃꯩ ꯉꯥꯎꯒꯅꯤ, ꯇꯧꯐꯝ ꯈꯪꯂꯣꯏ꯫ ꯑꯔꯣꯏꯕꯗ ꯅꯃꯥꯒ ꯅꯨꯄꯤꯒꯗꯤ ꯅꯨꯄꯤꯅ ꯂꯨꯕꯅꯤꯅ ꯅꯨꯄꯤ ꯋꯥ ꯂꯧꯔ ꯇꯣꯉꯥꯟ ꯆꯥꯅꯤ꯫ ꯃꯁꯤꯗꯩ ꯅꯨꯄꯤ ꯃꯄꯥꯝꯒꯤ ꯃꯤꯕꯨꯅ ꯄ꯭ꯔꯣꯇꯥꯒꯣꯅꯤꯁ ꯑꯣꯏꯅ ꯎꯔꯛꯑꯅꯤ, ꯅꯪꯒꯤ ꯁꯥꯒꯩꯒꯤ ꯃꯤꯕꯨꯅ ꯚꯤꯂꯦꯟ ꯑꯣꯏꯅ ꯎꯔꯛꯑꯅꯤ꯫ ꯍꯣꯏ ꯏꯕꯨꯡꯉꯣ, ꯅꯣꯏ ꯑꯅꯤ ꯑꯗꯨꯝ ꯃꯔꯩ ꯌꯦꯠꯅꯖꯧ, ꯑꯩ ꯌꯥꯎꯍꯜꯂꯛꯀꯅꯨꯀꯣ꯫ ꯑꯩꯒꯤ ꯑꯋꯥꯕ ꯅꯣꯏꯅ ꯎꯕꯤꯕ꯭ꯔꯣ? ꯇꯥꯅꯤꯡꯗꯦ꯫ ꯅꯃꯥ ꯅꯄꯥꯒꯤ ꯑꯋꯥꯠꯄ ꯂꯩꯇꯕ ꯅꯣꯏꯅ ꯏꯃꯥ ꯏꯄꯥꯒꯤ ꯑꯋꯥꯠꯄ ꯂꯩꯕ ꯑꯩꯈꯣꯏꯒꯤ ꯑꯋꯥꯕ ꯀꯩꯁꯨ ꯈꯪꯂꯣꯏꯀꯣ꯫ ꯗꯌꯥꯜꯒꯤ ꯋꯥꯇꯥꯁꯤꯗ ꯁꯨꯛꯊꯔ ꯂꯩꯔꯝꯕ ꯅꯣꯡꯗꯥꯏꯔꯦꯝꯕꯅ, "ꯑꯣ, ꯑꯩꯅ ꯀꯔꯤ ꯑꯗꯨꯗꯤ? ꯀꯨꯏꯗ꯭ꯔꯤꯀꯣ ꯏꯃꯥ ꯏꯄꯥ ꯃꯁꯛ ꯈꯪꯂꯛꯄ?" "ꯀꯨꯏꯔꯝꯃꯔꯣꯏ꯫ ꯄꯣꯛꯊꯣꯔꯛꯄꯗꯩ ꯅꯄꯥꯒꯤ ꯃꯤꯅꯨꯡꯁꯤꯅ ꯌꯣꯝꯂꯕ ꯅꯪꯅꯕꯨ꯫" ꯑꯗꯨꯝꯅ ꯑꯣꯟꯁꯤꯟ ꯑꯣꯟꯁꯤꯟꯗꯨꯅ ꯃꯔꯩ ꯌꯦꯠꯅꯔꯤꯉꯩ ꯏꯆꯟꯒꯤ ꯇꯦꯛꯁ ꯑꯃꯁꯨ ꯄꯥꯏꯁꯤꯜꯂꯛꯏ꯫ "ꯍꯣ, ꯀꯥꯏꯗ ꯂꯩꯒꯦ? ꯑꯩ ꯍꯟꯖꯔꯛꯂꯦ꯫ ꯂꯝꯕꯤꯗ ꯂꯩꯔꯦ꯫ ꯇꯦꯛꯁ ꯔꯤꯄ꯭ꯂꯥꯏꯁꯨ ꯄꯤꯔꯛꯇꯦ꯫ ꯑꯩꯕꯨ ꯀꯥꯎꯊꯣꯛꯄꯤꯈ꯭ꯔꯕꯣ?" ꯂꯥꯛꯂꯤꯕ ꯇꯦꯛꯁꯇꯨ ꯅꯣꯇꯤꯐꯤꯀꯦꯁꯟꯗꯒꯤ ꯄꯥꯏ ꯏꯅꯥꯎꯕꯗꯣ꯫ "ꯏꯁ, ꯇꯧꯉꯝꯕꯤ ꯑꯐꯥꯎꯕꯤ ꯅꯨꯄꯥ ꯐꯥꯕꯤꯒꯤ ꯇꯦꯛꯁ ꯂꯥꯛꯑꯦꯍꯦ꯫ ꯏꯅꯥꯎꯕ, ꯐꯣꯟꯗꯨ ꯄꯤꯔꯛꯑꯣ꯫" ꯅꯣꯡꯗꯥꯏꯔꯦꯝꯕꯗꯨ ꯃꯣꯕꯥꯏꯜ ꯂꯧꯅꯕ ꯍꯣꯠꯅꯔꯛꯏ꯫ "ꯉꯥꯏꯈꯣ ꯑꯝꯇ, ꯇꯦꯛꯁꯅ ꯊꯥꯕꯜ ꯆꯣꯡꯉꯤ, ꯑꯝꯇ ꯄꯥꯈꯤ꯫" ꯏꯆꯟꯅ ꯊꯥꯔꯛꯄ ꯇꯦꯛꯁ ꯃꯌꯥꯝꯗꯣ ꯄꯥꯕ ꯂꯣꯏꯕꯗ ꯉꯛꯅ ꯔꯤꯄ꯭ꯂꯥꯏꯁꯨ ꯄꯤꯔꯤ꯫ ꯗꯤꯌꯔ, ꯀꯩꯅꯣ ꯇꯧꯔꯤꯗꯨꯕꯣ? ꯇꯦꯛꯁꯇꯨ ꯅꯪꯉꯣꯟꯗ ꯀꯅꯥ ꯍꯜꯂꯣ ꯍꯥꯏꯒꯦ? ꯄꯤꯔꯛꯑꯣ꯫ ꯏꯅꯥꯎꯕꯁꯨ ꯇꯦꯛꯁ ꯑꯃ ꯔꯤꯄ꯭ꯂꯥꯏ ꯄꯤꯁꯤꯟꯈꯤ꯫ ꯅꯣꯡꯗꯥꯏꯔꯦꯝꯕ ꯂꯩꯃꯥꯏꯗ ꯆꯣꯡꯊꯩ꯫ ꯃꯣꯕꯥꯏꯜꯗ ꯃꯨꯟꯅꯕ ꯍꯣꯠꯅꯔꯛꯏ꯫ ꯏꯅꯥꯎꯕꯁꯨ ꯂꯣꯠꯅꯕ ꯍꯣꯠꯅꯔꯒ, "ꯉꯥꯏꯈꯣ, ꯇꯦꯛꯁ ꯑꯃꯁꯨ ꯂꯥꯛꯑꯦ, ꯑꯝꯇ ꯌꯦꯡꯒꯦꯃꯦ꯫ ꯌꯥꯝ ꯅꯩꯔꯝꯃꯤ꯫ ꯋꯥꯔꯜꯁꯤꯗ ꯈ꯭ꯋꯥꯏꯗꯩ ꯄꯋꯥꯔ ꯄꯥꯏꯕꯁꯦ ꯏꯆꯟ ꯑꯣꯏꯔꯝꯃꯤ꯫ ꯁꯨꯝꯕ ꯋꯥꯍꯩ ꯋꯥꯇꯥ ꯃꯌꯥꯝꯁꯤꯅꯅꯤꯅ ꯑꯩꯈꯣꯏ ꯍꯣꯃꯣꯔꯦꯝꯕꯁꯦ ꯃꯣꯔꯥꯗ ꯐꯖꯅ ꯐꯝꯍꯜꯂꯤꯁꯦ꯫ ꯅꯪ ꯑꯩ ꯈꯨꯠꯇ ꯁꯣꯏ ꯁꯤꯔꯅꯤ꯫ ꯄꯤꯔꯛꯑꯣꯗꯤ ꯀꯣ ꯄꯤꯔꯛꯑꯣ꯫" ꯅꯝꯗꯨꯅ ꯃꯨꯜꯂꯤ ꯃꯣꯕꯥꯏꯜꯗꯣ꯫ ꯊꯥꯔꯛꯂꯤꯕ ꯏꯆꯟꯒꯤ ꯇꯦꯛꯁꯇꯣ ꯄꯥꯏ, ꯑꯇꯩ ꯋꯥꯍꯩꯁꯤꯡꯗꯣ ꯊꯣꯏꯅ ꯈꯟꯖꯤꯜꯂꯨꯗꯦ꯫ ꯍꯣꯃꯣꯔꯦꯝꯕ ꯍꯥꯏꯕ ꯋꯥꯍꯩꯗꯨ ꯈꯛꯅꯤ ꯎꯔꯤꯕ꯫ ꯀꯟꯊꯤ ꯊꯣꯛꯅ ꯔꯤꯄ꯭ꯂꯥꯏ ꯄꯤꯔꯒ ꯐꯨꯛ ꯍꯧꯒꯠꯇꯨꯅ ꯃꯈꯣꯛꯅ ꯄꯣꯠꯁꯛ ꯑꯃꯕꯨ ꯀꯥꯎꯈꯤ꯫ ꯏꯅꯥꯎꯕꯅ ꯏꯍꯤ ꯍꯤꯒꯠꯂꯒ ꯍꯥꯏꯔꯤ, "ꯁꯤꯔꯣ, ꯅꯈꯣꯡ ꯇꯦꯛꯑꯣ꯫ ꯀꯩꯖꯥꯎꯔꯦꯝꯕ ꯑꯣꯟꯅꯤꯡꯉꯛꯑꯗꯤ ꯇꯦꯛꯑꯣ, ꯀꯥꯏꯔꯣ, ꯋꯥꯟꯊꯔꯣ꯫" ꯅꯣꯡꯗꯥꯏꯔꯦꯝꯕꯁꯨ ꯅꯥꯀꯣꯡꯗ ꯃꯣꯕꯥꯏꯜ ꯁꯠ ꯊꯝꯈꯤ꯫ ꯆꯩꯅꯥꯒ ꯆꯪꯗꯦ ꯃꯉꯣꯟꯗ꯫ "ꯀꯗꯥꯏ ꯌꯧꯔꯛꯑꯒꯦ?" "ꯀꯩꯒꯤꯅꯣ?" "ꯍꯥꯏꯗ ꯍꯥꯏꯔꯣ꯫" "ꯀꯩꯗꯧ ꯍꯥꯏꯗꯣꯔꯤꯒꯦ? ꯍꯥꯏꯔꯣꯏ꯫" "ꯁꯤꯔꯒꯦꯔꯣ ꯅꯪ? ꯑꯩ ꯁꯤꯕꯗ ꯍꯔꯥꯎꯗꯣꯏ ꯑꯣꯏꯔꯗꯤ ꯁꯤꯕꯤꯈ꯭ꯔꯒꯦ꯫" "ꯐꯩ ꯑꯗꯨꯗꯤ ꯅꯪ꯫" ꯐꯠ ꯀꯛꯊꯠꯂꯤ ꯀꯣꯜꯗꯣ꯫ ꯇꯌꯥꯜꯅ ꯅꯣꯛꯃꯤ ꯅꯣꯛꯃꯤ꯫ "ꯁꯩꯇ ꯍꯥꯏꯁꯨ ꯍꯥꯏꯕꯅꯤ, ꯅꯣꯡꯗꯥꯏꯔꯦꯝꯕ ꯅꯪꯁꯤ ꯃꯣꯔꯥꯗꯤ ꯐꯖꯅ ꯑꯣꯏꯔꯦꯍꯦ꯫" "ꯀꯨꯁꯤꯅꯦ, ꯅꯊꯧꯔꯣ? ꯅꯣꯏꯗ ꯑꯩ ꯄꯥꯟꯅꯕꯤꯌꯨ ꯍꯥꯏꯕ꯭ꯔꯣ?" ꯁꯪꯒꯠꯂꯤ ꯅꯣꯡꯗꯥꯏꯔꯦꯝꯕ꯫ ꯇꯌꯥꯜ ꯄꯤꯁꯨꯝ ꯅꯥꯝꯃ ꯏꯟꯈꯠꯂꯒ ꯈꯨꯠ ꯑꯅꯤꯗꯣ ꯄꯨꯟꯁꯤꯟꯅꯔꯛꯏ꯫ "ꯑꯩꯈꯣꯏꯁꯦ ꯅꯪꯒꯤ ꯕꯣꯗꯤꯒꯥꯔꯗꯅꯤ, ꯀꯥꯎꯈ꯭ꯔꯕ ꯑꯣꯏꯔꯦ? ꯑꯩꯈꯣꯏꯁꯦ ꯅꯪ ꯄꯥꯟꯅꯅꯕ ꯂꯩꯕ ꯕꯣꯗꯤꯒꯥꯔꯗꯅꯤ, ꯕꯣꯗꯤꯒꯥꯔꯗ꯫ ꯕꯣꯗꯤꯒꯥꯔꯗ ꯑꯃꯗ ꯀꯔꯤ ꯀꯔꯝꯕ ꯈꯣꯟꯗꯥ ꯁꯤꯖꯤꯟꯅꯒꯅꯤ ꯈꯪꯗ꯭ꯔꯗꯤ ꯕꯣꯗꯤꯒꯥꯔꯗ ꯊꯝꯒꯅꯨ꯫ ꯑꯩꯈꯣꯏꯁꯨ ꯑꯩꯈꯣꯏꯅ ꯊꯣꯛꯄ ꯆꯠꯆꯈ꯭ꯔꯒꯦ꯫ ꯃꯗꯨꯁꯨ ꯉꯝꯃꯣꯏꯅꯦ꯫ ꯅꯪꯅ ꯐꯥꯖꯤꯜꯂ ꯊꯝꯕꯗ ꯑꯩꯁꯦ ꯍꯧꯖꯤꯛꯐꯥꯎ ꯁꯤꯡꯒꯜ ꯑꯣꯏꯔꯤꯕꯅꯤ꯫ ꯃꯗꯨ ꯈꯪꯅ ꯆꯠꯄ ꯐꯩ꯫ ꯃꯤꯠ ꯂꯩꯀꯥꯏ ꯀꯣꯏꯗꯧ ꯃꯇꯝꯁꯤꯗ ꯅꯪ ꯁꯦꯟꯅ ꯂꯩꯔꯦ꯫ ꯅꯨꯄꯤ ꯌꯦꯡꯕ ꯁꯪꯗ꯭ꯔꯦ꯫ ꯑꯩꯅ ꯅꯨꯄꯤ ꯊꯤꯕ ꯈꯪꯗꯅ ꯂꯩꯕꯗꯨꯔꯣ ꯅꯪꯅ ꯌꯦꯡꯗꯣꯏꯗꯣ?" "ꯇꯌꯥꯜ, ꯅꯪꯅ ꯇꯧꯅꯤꯡꯕ ꯇꯧꯕꯗ ꯑꯩ ꯊꯤꯡꯗꯦ꯫ ꯍꯧꯖꯤꯛꯇꯤ ꯅꯣꯏꯅ ꯑꯩ ꯁꯦꯟꯅꯗ꯭ꯔꯁꯨ ꯌꯥꯔꯅꯤ꯫ ꯅꯣꯏꯅꯤꯕꯨ ꯑꯩꯅ ꯁꯨꯇꯤ ꯄꯤꯊꯣꯛꯂꯕꯅꯤ꯫ ꯅꯨꯄꯤ ꯊꯤꯅꯤꯡꯉꯕ ꯅꯠꯇ꯭ꯔꯣ? ꯌꯥꯔꯅꯤ, ꯆꯠꯂꯣ꯫" ꯁꯤ ꯍꯥꯏꯔꯝꯗꯨꯅ ꯃꯄꯥꯟ ꯊꯣꯛꯈ꯭ꯔꯦ꯫ ꯇꯌꯥꯜꯅ ꯍꯪꯍꯧꯏ, "ꯇ꯭ꯔꯦꯛ ꯄꯦꯟꯗꯨꯒ ꯁꯦꯟꯗꯜꯗꯨꯒ ꯀꯥꯏꯗꯅꯣ?" "ꯅꯨꯄꯤ ꯐꯨꯔꯨꯒꯦ꯫" "ꯑꯁ, ꯅꯪ ꯊꯣꯛꯄ ꯇꯧꯔꯨꯍꯦ ꯏꯕꯨꯡꯉꯣ꯫" ꯅꯣꯡꯗꯥꯏꯔꯦꯝꯕ ꯋꯥꯏꯠ ꯄꯣꯂꯣ ꯁꯔꯠꯇꯨꯒ ꯕ꯭ꯂꯦꯛ ꯄꯦꯟꯠꯇꯨꯒ ꯕ꯭ꯂꯦꯛ ꯁꯦꯟꯗꯜꯗꯨꯒ ꯒꯥꯔꯤ ꯊꯧꯗꯣꯔꯛꯏ꯫ ꯊꯧꯅ ꯊꯧꯅ ꯃꯁꯥꯗꯨꯃꯁꯨ ꯃꯤꯡꯁꯦꯜꯗ ꯌꯦꯡꯂꯒ ꯄꯣꯁ ꯁꯦꯝꯃꯤ꯫ ꯃꯃꯥꯏꯗꯣ ꯁꯠ ꯁꯠ ꯅꯥꯟꯊꯣꯛꯏ꯫ "ꯐꯖꯃꯟꯈ꯭ꯔꯦꯗ꯫ ꯀꯩꯅꯕꯨ ꯃꯌꯦꯛ ꯃꯥꯡꯉꯦ ꯍꯧꯅꯕ꯭ꯔꯥ? ꯅꯣꯡꯗꯥꯏꯔꯦꯝꯕꯅꯕꯨ ꯊꯤ ꯍꯧꯅꯕ꯭ꯔꯣ? ꯑꯩ ꯐꯖꯩ ꯀꯩꯅꯣ꯫ ꯃꯤꯡꯁꯦꯜꯁꯤꯅ ꯁꯥꯈꯤꯅꯤ꯫ ꯑꯁꯨꯛ ꯌꯥꯝ ꯐꯖꯩꯁꯤꯗꯤ꯫" ꯁꯅꯥꯊꯣꯡ ꯋꯥꯡꯃ ꯂꯥꯟꯊꯣꯔꯛꯂꯦ꯫ ꯃꯣꯏꯔꯥꯡ ꯃꯥꯏꯀꯩꯗꯅꯤ ꯊꯧꯗꯔꯛꯂꯤꯕꯗꯣ꯫ ꯏꯆꯟꯈꯣꯏ ꯂꯥꯛꯈꯤꯕ ꯀꯨꯏꯈꯤꯗ꯭ꯔꯦ, ꯑꯗꯨꯅ ꯇꯨ ꯋꯦꯗꯗꯤ ꯃꯃꯤꯠꯇꯣ ꯀꯔꯤꯁꯨ ꯌꯦꯡꯂꯨꯗꯦ꯫ ꯑꯗꯨꯕꯨ ꯋꯥꯟ ꯋꯦ ꯑꯣꯏꯔꯛꯄꯗꯒꯤ ꯃꯅꯦꯝꯁꯤ ꯒꯥꯔꯤ ꯊꯧꯒꯠꯂꯛꯄ꯭ꯔꯥ ꯌꯦꯡꯖꯩ꯫ ꯂꯃꯥꯡꯗꯣꯡ ꯂꯥꯟꯊꯔꯛꯄꯗ ꯏꯆꯟꯗ ꯀꯣꯜ ꯇꯧꯏ꯫ ꯏꯆꯟꯁꯨ ꯏꯁꯥꯎ ꯁꯥꯎꯒꯠꯅ ꯄꯥꯏꯔꯛꯏ꯫ "ꯀꯩꯅꯣ ꯆꯒꯠ ꯆꯒꯠ ꯇꯧꯔꯛꯏꯁꯤꯕꯣ?" "ꯀꯥꯏ ꯌꯧꯔꯛꯑꯒꯦ? ꯉꯥꯏꯕ ꯉꯝꯗ꯭ꯔꯕꯣ?" "ꯑꯁ, ꯌꯥꯝ ꯍꯪꯈ꯭ꯔꯦꯗ꯫ ꯀꯗꯥꯏ ꯌꯧꯔꯛꯑꯒꯦ? ꯑꯗꯨꯇ ꯍꯥꯏꯌꯨ꯫" "ꯃꯣꯏꯔꯥꯡꯗ ꯂꯩꯔꯤ꯫" "ꯀꯔꯤꯅꯣ ꯅꯣꯏ ꯒꯥꯔꯤ ꯁꯨꯛꯊꯧ ꯊꯧꯗ꯭ꯔꯕꯣ? ꯁ꯭ꯀꯨꯇꯔꯗ ꯆꯠꯂꯁꯨ ꯉꯁꯥꯏꯅ ꯑꯅꯤꯔꯛ ꯍꯜꯂꯅꯤ꯫" "ꯏꯁꯧ ꯂꯥꯡꯗꯣꯏ ꯑꯣꯏꯔꯗꯤ ꯐꯣꯟ ꯇꯧꯔꯛꯀꯅꯣ ꯍꯥꯏꯕ ꯅꯠꯇ꯭ꯔꯣ? ꯊꯕꯛ ꯆꯠꯄꯗ ꯗꯥꯎ ꯌꯥꯗꯤꯌꯦ꯫" "ꯅꯨꯄꯥꯁꯤꯅ ꯏꯁꯧ ꯂꯥꯡꯉꯦ ꯍꯥꯏꯔꯗꯤ ꯅꯪꯁꯨ ꯍꯪꯕꯗꯣ ꯀꯣꯛ ꯈꯨꯝꯂꯛꯄ ꯀꯩꯗꯧꯒꯦ? ꯃꯔꯩꯒ ꯇꯨꯔꯩꯒ ꯑꯗꯨꯝ ꯂꯩꯔꯤꯗꯣ? ꯅꯠꯇ꯭ꯔꯒ ꯅꯋꯥ ꯎꯅꯩꯔꯣ?" "ꯑꯁ ꯌꯥꯝꯕꯨꯡ, ꯅꯪꯀꯣ, ꯅꯪ ꯍꯥꯏꯁꯤꯅꯤ꯫ ꯅꯨꯡꯁꯤꯔꯨꯕꯩ ꯇꯧꯕꯅꯤꯀꯣ꯫ ꯅꯠꯂꯝꯗ꯭ꯔꯗꯤ ꯊꯣꯛ ꯍꯨꯟꯗꯣꯛꯑꯝꯗꯧꯅꯤ꯫ ꯑꯁꯨꯛ ꯌꯥꯝꯅ ꯏꯁꯧ ꯏꯔꯥꯡ ꯀꯟꯕ, ꯃꯔꯩ ꯇꯨꯔꯩ ꯀꯟꯕ, ꯀꯩꯊꯦꯜꯗꯅꯦ ꯁꯤ ꯄꯣꯠ ꯂꯩꯔꯤꯌꯦ꯫" ꯅꯣꯡꯗꯥꯏꯔꯦꯝꯕꯒꯤ ꯒꯥꯔꯤꯗꯨ ꯍꯦꯟꯅ ꯈꯣꯡꯖꯦꯜ ꯌꯥꯡꯈꯠꯂꯛꯏ, ꯃꯆꯤꯟꯗꯁꯨ ꯍꯥꯏꯔꯤ, "ꯑꯩꯈꯣꯏꯅꯦ ꯁꯤꯗꯣ ꯉꯥꯎꯔꯕꯣ? ꯀꯔꯤ ꯌꯣꯟꯒꯦ ꯑꯗꯨꯗꯕꯣ? ꯅꯠꯇꯦ, ꯀꯔꯤ ꯈꯟꯐꯝ ꯌꯥꯎꯒꯦꯕ? ꯀꯔꯤ ꯄꯣꯠꯅꯣ ꯂꯩꯔꯤꯗꯣ?" "ꯅꯣꯏ ꯅꯄꯥ ꯅꯤꯡꯊꯧꯗꯣ ꯌꯣꯜꯂꯦ꯫ ꯁꯤ ꯑꯣꯏꯔꯗꯤ ꯐꯔꯦꯅꯦ꯫ ꯃꯤ ꯎꯁꯤꯠꯇꯕ ꯑꯃꯁꯨ ꯌꯥꯎꯔꯤ꯫ ꯅꯣꯏ ꯏꯝꯐꯥꯜꯅ ꯀꯌꯥꯝ ꯆꯥꯎꯈꯠꯂꯒꯦ ꯍꯥ? ꯇꯧꯅꯨꯅꯦꯍꯦ꯫ ꯑꯗꯨꯃꯥꯏꯅꯒ ꯑꯩꯒꯤ ꯏꯄꯥꯝ ꯂꯝꯗꯝꯗꯣ ꯀꯔꯦꯝ ꯀꯊꯥꯏꯅꯕ ꯑꯩꯗꯤ ꯁꯨꯛꯌꯥ ꯌꯥꯔꯣꯏ꯫" "ꯐꯥꯒꯤ ꯇꯧꯅꯤꯁꯦ, ꯁꯠ ꯍꯜꯂꯛꯑꯣ꯫ ꯉꯥꯏꯕ ꯋꯥꯔꯕꯅꯦ꯫" "ꯑꯩꯁꯨ ꯂꯥꯛꯅꯤꯡꯉꯤꯕꯅꯤ꯫ ꯅꯦꯁꯤꯅ ꯀꯩꯊꯦꯜ ꯐꯝꯂꯤꯕ ꯃꯌꯥꯝꯒ ꯂꯥꯛꯉꯩꯁꯤꯗꯅꯦ ꯎꯅꯔꯝꯒꯦꯅ ꯎꯅꯔꯤ꯫ ꯑꯩꯅ ꯅꯪꯒꯤ ꯈꯖꯤꯡ ꯕꯣꯔꯥ ꯂꯩꯔꯤ꯫ ꯈꯔ ꯌꯥꯝ ꯂꯩꯔꯝꯃꯨꯀꯣ꯫" ꯁꯣꯏꯗꯅ ꯍꯥꯏꯗꯣꯛꯈꯤꯕꯅꯤ꯫ ꯏꯆꯟꯅ ꯇꯍꯥ ꯇꯍꯥ ꯍꯪꯂꯛꯏ, "ꯀꯔꯤꯅꯣ ꯂꯩꯔꯝꯃꯣ ꯍꯥꯏꯕꯣ?" "ꯂꯩꯔꯛꯑꯣ ꯍꯥꯏꯕꯅꯦ꯫ ꯀꯔꯤ ꯑꯣꯏꯅ ꯑꯃꯨꯛ ꯇꯥꯔꯤꯅꯣ?" "ꯒꯥꯔꯤ ꯃꯈꯣꯜ ꯌꯥꯝ ꯇꯥꯏꯗ, ꯀꯥꯏꯗ ꯂꯩꯔꯤꯅꯣ?" "ꯁꯅꯥꯊꯣꯡꯗ ꯑꯩꯈꯣꯏ ꯁꯤꯖ ꯉꯥꯏꯖꯔꯤꯌꯦ, ꯈꯔ ꯊꯨꯅ ꯍꯟꯕꯤꯔꯛꯑꯣ꯫" "ꯍꯟꯖꯔꯛꯑꯒꯦ, ꯋꯥꯔꯤ ꯌꯥꯝ ꯂꯤꯗꯧ ꯂꯩ, ꯉꯥꯏꯔꯝꯃꯨ꯫" "ꯑꯩꯁꯨ ꯅꯉꯣꯟꯗ ꯋꯥꯔꯤ ꯌꯥꯝ ꯂꯤꯗꯧ ꯂꯩ꯫ ꯌꯧꯔꯛꯑꯒ ꯂꯤꯅꯔꯁꯤꯀꯣ, ꯑꯩ ꯊꯝꯃꯦ꯫" ꯅꯣꯡꯗꯥꯏꯔꯦꯝꯕꯗꯣ ꯅꯣꯛꯐꯦꯠ ꯇꯧꯅ ꯃꯣꯕꯥꯏꯜꯗꯨ ꯅꯥꯀꯟꯒꯤ ꯁꯤꯠꯇ ꯊꯝꯈꯤ꯫ "ꯃꯅꯥꯛꯇ ꯌꯧꯔꯛꯇꯣꯔꯦ ꯈꯪꯖꯄꯣꯠꯇꯦ, ꯁꯔꯄ꯭ꯔꯥꯏꯖ ꯇꯧꯁꯤꯟꯒꯦ, ꯁꯦꯟꯗ꯭ꯔꯥꯗ ꯄꯨꯔꯨꯒꯦ, ꯅꯦꯁꯤꯗ ꯏꯕꯥꯅꯤꯒꯤ ꯃꯔꯤ ꯍꯥꯏꯗꯣꯛꯂꯒꯦ, ꯇꯞꯅ ꯇꯞꯅ ꯑꯍꯜ ꯂꯃꯟ ꯌꯥꯅꯕ ꯁꯤꯟꯕ ꯍꯧꯔꯒꯦ꯫" ꯏꯆꯟꯁꯨ ꯀꯩꯊꯦꯜꯗ ꯂꯩꯕ ꯌꯥꯕ ꯄꯣꯠ ꯂꯩꯔꯤ, ꯍꯣꯡꯕ ꯇꯥꯡꯕ ꯊꯣꯏꯅ ꯈꯜꯂꯨꯗꯦ꯫ ꯀꯩꯊꯦꯜꯁꯤꯗ ꯐꯪꯕ ꯄꯣꯠꯇꯤ ꯃꯍꯥꯎ ꯅꯣꯡꯗꯥꯏꯔꯦꯝꯕꯗꯁꯨ ꯇꯪꯍꯟꯅꯤꯡꯕꯒꯤꯅꯤ꯫ ꯂꯩꯁꯅꯥꯁꯨ ꯀꯩꯊꯦꯜ ꯐꯝꯕꯤ ꯃꯌꯥꯝꯗꯨꯒ ꯑꯋꯥ ꯅꯨꯡꯉꯥꯏ ꯍꯪꯅꯗꯨꯅ ꯂꯩꯈ꯭ꯔꯦ꯫ ꯃꯌꯥꯝꯗꯨꯅ ꯂꯩꯁꯅꯥꯕꯨ ꯊꯥꯗꯣꯔꯛꯄ ꯇꯧꯈꯤꯗ꯭ꯔꯦ꯫ ꯂꯩꯁꯅꯥꯁꯨ ꯍꯔꯥꯎ ꯍꯔꯥꯎ ꯃꯌꯥꯝ ꯃꯔꯛꯇꯨꯗ ꯂꯩꯈ꯭ꯔꯦ꯫ ꯀꯩꯊꯦꯜꯒꯤ ꯃꯆꯤ ꯑꯃꯗ ꯏꯆꯟꯗꯣ ꯈꯨꯠꯇ ꯈꯥꯎ ꯑꯃ ꯌꯥꯜꯂꯒ ꯌꯣꯜꯂꯤꯕ ꯎꯁꯣꯏꯗꯨꯕꯨ ꯌꯦꯡꯂꯤ꯫ "ꯅꯦꯅꯦ, ꯀꯌꯥ ꯄꯤꯒꯦ ꯁꯤꯕꯣ?" "100ꯒꯤ ꯑꯍꯨꯝꯅꯦ ꯑꯄꯤꯛꯄꯁꯤꯅ꯫ ꯃꯁꯤꯅꯅꯦ 80 80 ꯆꯤꯡꯉꯤ꯫ ꯈꯔ ꯆꯥꯎꯈꯠꯄꯁꯤꯅ 200ꯒꯤ ꯑꯍꯨꯝꯅꯦ꯫ ꯂꯧꯔꯣ, ꯂꯧꯔꯣ, ꯌꯥꯝ ꯍꯥꯎꯕꯅꯤ꯫" ꯏꯆꯟꯁꯨ ꯅꯨꯄꯤꯗꯨꯅ ꯍꯥꯏꯔꯤꯗꯣ ꯌꯦꯡꯂꯒ, "ꯅꯦꯅꯦ, 80 ꯄꯤꯕꯁꯦ ꯑꯍꯨꯝ ꯂꯧꯔꯒꯦ, 60 60 ꯁꯥꯔꯁꯦ꯫" "ꯏꯕꯦꯝꯃ, ꯃꯗꯨꯗꯤ ꯃꯍꯨꯠ ꯆꯤꯡꯗꯦ꯫ 10 10 ꯇꯥꯊꯣꯛꯂꯒꯦ, 70ꯗꯨ ꯁꯥꯔꯒꯦ꯫" "ꯑꯁ ꯅꯦꯅꯦ, 60ꯗꯣ ꯑꯗꯨꯝ ꯑꯣꯏꯔꯁꯤꯕ, ꯑꯩ ꯍꯥꯞꯄꯒ ꯉꯝꯃꯔꯣꯏ꯫" "ꯏꯍꯦ, ꯃꯍꯨꯠ ꯆꯤꯡꯗꯦꯅꯦꯍꯦ, ꯂꯩꯁꯥꯕꯤ ꯅꯪꯕꯣ꯫" "ꯍꯣꯏꯁꯦ, ꯍꯣꯏꯁꯦ, ꯐꯔꯦꯁꯦ, ꯂꯨꯄꯥ 10ꯗꯪꯗꯤ ꯍꯥꯞꯄꯝꯃꯣ꯫" ꯁꯤ ꯍꯥꯏꯗꯨꯅ ꯅꯨꯄꯤꯗꯨ ꯎꯁꯣꯏ ꯑꯍꯨꯝꯗꯨ ꯌꯣꯝꯁꯤꯜꯂꯒ ꯏꯆꯟꯗ ꯄꯤꯔꯛꯏ꯫ "ꯏꯅꯦ, ꯂꯨꯄꯥ 10ꯒ ꯍꯥꯞꯄꯔꯣꯏ, ꯑꯩ ꯁꯦꯜ ꯌꯥꯎꯗ꯭ꯔꯦꯕ, ꯂꯣꯏꯈ꯭ꯔꯦ꯫ ꯁꯤꯗ ꯍꯥꯟꯅ ꯂꯥꯛꯑꯝꯃꯗꯤ ꯀꯣꯟꯅꯗꯧꯕ꯫" "ꯑꯣꯟꯊꯣꯛꯄ ꯂꯩꯁꯥꯕꯤꯅꯤ, ꯍꯩꯈ꯭ꯔꯦ, ꯍꯩꯈ꯭ꯔꯦ, ꯌꯨꯝ ꯄꯥꯟꯕꯒ ꯀꯨꯞꯇꯧꯔꯤꯕꯅꯤ꯫ ꯃꯥꯅ ꯍꯦꯛ ꯉꯝꯈꯤꯗ, 10ꯗ ꯍꯦꯟꯅ ꯂꯧꯒꯦꯕꯨ ꯍꯦꯛ ꯉꯝꯗꯦꯗꯣ, ꯃꯥꯅ ꯍꯦꯛ ꯉꯝꯈꯤꯗ꯫ ꯑꯗꯨ ꯑꯣꯏꯔꯕꯁꯨ ꯇꯣꯡꯕꯗꯤ ꯇꯣꯡꯍꯧꯔꯦ꯫ ꯑꯩ, ꯂꯥꯏꯔꯦꯝꯕꯤ ꯏꯃꯥ ꯏꯕꯦꯝꯃ, ꯅꯆꯥꯕꯨ ꯅꯨꯡꯁꯤꯕꯤꯌꯨ꯫" ꯏꯆꯟꯁꯨ ꯈꯥꯎ ꯑꯅꯤꯗꯨ ꯌꯥꯜꯂꯒ ꯀꯩꯊꯦꯜ ꯃꯌꯥꯏꯗ ꯆꯠꯂꯤ꯫ ꯃꯥꯅ ꯆꯠꯂꯤꯉꯩ ꯈꯥꯎꯗꯨ ꯂꯧꯔꯒ ꯅꯣꯡꯗꯥꯏꯔꯦꯝꯕꯅ, "ꯑꯩ ꯄꯥꯏꯒꯦ꯫" "ꯑꯦ, ꯌꯥꯝꯕꯨ!" "ꯆꯠꯂꯣ ꯃꯥꯡꯊꯣ꯫" ꯏꯆꯟꯗꯨ ꯀꯩꯊꯦꯜ ꯃꯊꯛꯇ ꯀꯥꯈꯠꯂꯛꯏ꯫ ꯑꯍꯥꯡꯕ ꯃꯆꯤ ꯑꯃꯗ ꯂꯦꯞꯂꯒ, "ꯀꯩꯅꯣ ꯌꯥꯝꯕꯨꯡ, ꯑꯁꯨꯛ ꯊꯨꯅ ꯌꯧꯔꯛꯄ? ꯀꯅꯥꯅ ꯁꯨꯃꯥꯏꯅ ꯇꯧꯅꯒꯦ?" "ꯚꯥꯔꯤꯗ ꯇꯧꯅꯩ ꯀꯩꯅꯣ꯫ ꯏꯝꯐꯥꯜꯗꯩ ꯃꯣꯏꯔꯥꯡ ꯐꯥꯎꯇꯪ ꯒꯥꯔꯤ ꯊꯧꯔꯛꯄꯗ ꯄꯨꯡ ꯀꯌꯥ ꯆꯪꯗꯣꯔꯤ? ꯌꯥꯝꯃꯕꯗ 40, 50 ꯃꯤꯅꯤꯠꯁ ꯃꯉꯥꯏꯔꯦ꯫ ꯇ꯭ꯔꯥꯐꯤꯛ ꯖꯥꯝ ꯑꯣꯏꯕꯩ ꯊꯦꯡꯅ ꯌꯧꯔꯛꯑꯕꯅꯤ꯫" "ꯅꯪꯁꯤꯕꯨ ꯀꯃꯥꯏꯅ ꯇꯧꯕ ꯅꯨꯄꯥꯅꯣ?" "ꯇꯥꯅꯤꯡꯗꯦꯀꯣ꯫ ꯅꯦ ꯁꯤꯗꯤ ꯅꯪ ꯆꯠꯂꯝꯃꯒꯦ ꯍꯥꯏꯔꯁꯨ꯫" "ꯑꯦ, ꯀꯔꯤ? ꯅꯔꯩ ꯂꯩꯔꯗꯤ ꯅꯪ ꯍꯥꯏꯁꯣ꯫" "ꯍꯥꯏꯔꯨꯒꯦꯅꯦ, ꯅꯪ ꯃꯤꯁ ꯇꯧꯃꯟꯕꯩ ꯑꯩꯅ ꯂꯥꯛꯑꯒ ꯅꯪꯅ ꯑꯗꯨꯃꯥꯏꯅ ꯇꯧꯕ꯫ ꯏꯕꯦꯝꯃ, ꯌꯣꯠꯀꯤ ꯊꯃꯣꯏ ꯄꯥꯟꯕ꯭ꯔꯣ? ꯑꯗꯨꯛ ꯊꯃꯣꯏ ꯀꯟꯕ꯫ ꯊꯨꯒꯥꯏꯈ꯭ꯔꯣ ꯊꯃꯣꯏꯗꯣ꯫ ꯑꯅꯧꯕ ꯑꯃ ꯁꯤꯟꯗꯣꯛꯑꯁꯤ꯫ ꯅꯪꯉꯣꯟꯗ ꯄꯥꯜꯂꯤꯕ ꯊꯃꯣꯏꯗꯨꯒ ꯑꯩꯉꯣꯟꯗ ꯄꯥꯜꯂꯤꯕ ꯊꯃꯣꯏꯁꯤꯒ ꯃꯦꯆꯤꯡ ꯑꯣꯏꯗ꯭ꯔꯦ꯫" ꯀꯅꯥꯒ ꯀꯅꯥꯒ ꯊꯃꯣꯏ ꯃꯆꯤꯡ ꯑꯣꯏꯗ꯭ꯔꯕ?" "ꯏꯆꯟꯒ ꯑꯩꯒ꯫" ꯈꯨꯝꯗꯣꯛꯂꯨꯔꯒ ꯅꯣꯡꯗꯥꯏꯔꯦꯝꯕꯗꯣ ꯈꯪꯌꯦꯡ ꯌꯦꯡꯊꯣꯔꯛꯏ꯫ ꯃꯅꯦꯝꯁꯤ ꯂꯩꯁꯅꯥꯅꯤ ꯍꯧꯖꯤꯛ ꯋꯥ ꯉꯥꯡꯉꯛꯈꯤꯕꯗꯣ꯫ ꯊꯧꯅꯥ ꯐꯅ ꯋꯥꯖꯥꯎ ꯉꯥꯡꯂꯝꯕ ꯅꯨꯄꯥꯗꯣ ꯃꯃꯥꯏ ꯄꯨꯕ ꯉꯝꯁꯤꯜꯂꯛꯇ꯭ꯔꯦ꯫ ꯂꯩꯁꯅꯥꯅ ꯄꯤꯁꯨꯝ ꯁꯨꯛꯂꯒ ꯑꯃꯨꯛꯁꯨ ꯍꯪꯂꯛꯏ, "ꯀꯅꯥꯒꯅꯣ ꯍꯥꯏꯕꯅꯤ? ꯃꯇꯧ ꯀꯔꯝꯅ ꯅꯪꯗꯤ ꯁꯤꯗ ꯂꯩꯔꯝꯂꯤꯕ? ꯀꯔꯤ ꯊꯕꯛ ꯂꯩꯔꯦ?" ꯈꯨꯝꯕ ꯉꯝꯗꯦ ꯅꯣꯡꯗꯥꯏꯔꯦꯝꯕ, ꯃꯥꯏ ꯍꯨꯠ ꯐꯦꯠ ꯂꯩꯗꯨꯅ ꯈꯥꯡꯖꯩ꯫ ꯃꯌꯥ ꯅꯨꯄꯥ ꯏꯀꯥꯏꯔꯦ ꯈꯪꯂꯕꯗ ꯅꯣꯛꯊꯣꯔꯛꯂꯦ ꯂꯩꯁꯅꯥꯗꯣ꯫ "ꯏꯆꯟ ꯎꯗꯕꯗ ꯉꯥꯎꯔ ꯆꯦꯜꯂꯛꯄ ꯃꯥꯜꯂꯤꯗ ꯑꯩꯒꯤ ꯏꯌꯥ ꯁꯅꯥꯁꯦ꯫" "ꯍꯣꯏꯅꯦ ꯁꯤ꯫" ꯇꯞꯅ ꯈꯨꯝꯂꯛꯏ꯫ ꯂꯩꯁꯅꯥ ꯍꯦꯟꯅ ꯃꯥꯏꯊꯣꯡ ꯃꯀꯥ ꯂꯥꯝꯂꯛꯏ꯫ "ꯀꯗꯥꯏ ꯆꯠꯂꯨꯒꯦꯕ?" "ꯁꯦꯟꯗ꯭ꯔꯥꯗ꯫" "ꯆꯠꯂꯨꯔꯣ, ꯆꯠꯂꯨꯔꯣ꯫" "ꯅꯦꯁꯤ, ꯌꯥꯒꯗ꯭ꯔꯣ?" ꯍꯔꯥꯎ ꯍꯔꯥꯎ ꯌꯥꯊꯣꯔꯛꯏ ꯂꯩꯁꯅꯥ꯫ "ꯅꯪꯒꯤ ꯅꯨꯄꯥꯁꯦ ꯉꯥꯎꯗꯅ ꯆꯦꯜꯂꯛꯏꯁꯦ ꯎꯗ꯭ꯔꯣ? ꯃꯤꯒꯤ ꯑꯋꯥꯕ ꯎꯗ ꯇꯧꯁꯅꯨ, ꯄꯥꯞ ꯄꯨꯖꯅꯤꯀꯣ꯫" "ꯑꯁ ꯅꯦꯁꯤ, ꯏꯀꯥꯏꯌꯦ꯫" "ꯀꯔꯤꯒꯤ ꯏꯀꯥꯏꯗꯣꯏꯅꯣ? ꯏꯌꯥ ꯁꯅꯥ, ꯄꯨꯔꯣꯗꯅ ꯏꯆꯟꯁꯦ꯫" "ꯍꯣꯏ ꯅꯦꯁꯤ, ꯉꯥꯏꯍꯟꯕꯤꯔꯝꯃꯣ ꯅꯦꯁꯤ꯫ ꯇꯥꯕ꯭ꯔꯣ? ꯆꯠꯂꯁꯤ꯫" ꯅꯣꯡꯗꯥꯏꯔꯦꯝꯕꯅ ꯏꯀꯥꯏ ꯈꯪꯗ꯭ꯔꯕꯗ ꯏꯆꯟꯗꯨ ꯃꯥꯏ ꯉꯥꯡꯁꯤꯜꯂꯤ꯫ ꯃꯤꯡꯒꯧꯁꯤꯗ ꯂꯩꯁꯅꯥꯗꯣ ꯈꯪꯍꯥꯏ ꯍꯥꯏꯗꯣꯔꯛꯏ꯫ "ꯏꯃꯥ, ꯇꯥꯕ꯭ꯔꯣ ꯀꯧꯕ ꯍꯧꯔꯕꯣ?" "ꯍꯧꯔꯦ ꯅꯦꯁꯤ, ꯀꯨꯏꯔꯦꯗ꯫" "ꯑꯗꯨꯗꯤ ꯇꯥꯕ꯭ꯔꯣ ꯁꯤꯖꯥ, ꯃꯥꯡ ꯊꯥꯔꯣ, ꯆꯠꯂꯁꯤ ꯑꯝꯇ ꯍꯥꯏꯌꯨꯗꯅ꯫" ꯂꯛꯅꯕ ꯍꯦꯟꯖꯤꯜꯂꯛꯂꯕꯗ ꯏꯆꯟꯗꯣ ꯅꯣꯡꯗꯥꯏꯔꯦꯝꯕꯒꯤ ꯃꯥꯡ ꯊꯥꯗꯨꯅ ꯆꯦꯟꯈ꯭ꯔꯦ꯫ ꯂꯩꯁꯅꯥꯁꯨ ꯅꯣꯛꯇꯨꯅ ꯍꯥꯏꯍꯧꯏ꯫ "ꯍꯩ, ꯏꯀꯥꯏꯔꯕ꯭ꯔꯣ? ꯉꯥꯏꯈꯣꯅꯦꯍꯦ꯫ ꯍꯩ, ꯍꯤꯔꯣ, ꯅꯪꯁꯨ ꯍꯜꯂꯛꯄꯒ ꯑꯩꯒꯤ ꯅꯥꯛꯇ ꯂꯥꯛꯎ꯫ ꯋꯥ ꯍꯪꯗꯧ ꯌꯥꯝ ꯂꯩꯀꯣ, ꯀꯨꯏꯔꯛꯀꯅꯨ꯫ ꯑꯉꯥꯡꯁꯦ ꯋꯥꯔꯝꯒꯅꯤ, ꯆꯠꯂꯣ꯫ ꯆꯦꯟꯈ꯭ꯔꯤꯕꯁꯦ ꯑꯥ ꯌꯧꯔꯝꯃꯅꯤ, ꯃꯥꯡꯈ꯭ꯔꯗꯤ ꯀꯞꯆꯅꯤ꯫" "ꯃꯥꯡꯉꯣꯏꯗ ꯑꯗꯨꯒꯤꯗꯤ꯫ ꯑꯗꯣ ꯅꯦꯁꯤ, ꯑꯩꯈꯣꯏ ꯗꯦꯠ ꯅꯥꯎ ꯑꯝꯇ ꯆꯠꯂꯨꯈꯤꯒꯦ꯫" ꯆꯦꯟꯈ꯭ꯔꯦ ꯅꯣꯡꯗꯥꯏꯔꯦꯝꯕꯗꯣ꯫ ꯂꯩꯁꯅꯥꯁꯨ ꯅꯣꯛꯇꯨꯅ ꯂꯩꯍꯧꯔꯦ꯫ ꯒꯥꯔꯤ ꯃꯅꯨꯡꯗꯅꯤ ꯏꯆꯟꯗꯤ ꯏꯁꯧ ꯇꯧꯔꯤ꯫ "ꯅꯪꯁꯦ ꯅꯃꯥꯏ ꯈꯨꯊꯥ ꯑꯃ ꯇꯧꯔꯦ꯫ ꯀꯨꯏꯔ ꯀꯨꯏꯔꯒ ꯉꯥꯡꯅꯕ ꯁꯨꯝ ꯋꯥꯔꯛꯑꯦ꯫ ꯅꯦꯁꯤꯅ ꯃꯔꯣꯜ ꯑꯃ ꯂꯛꯅꯗꯣꯏꯗ ꯇꯧꯔ ꯂꯩꯕꯅꯤ꯫ ꯀꯩ ꯊꯧꯕ ꯂꯥꯛꯏꯅꯣꯕ? ꯌꯧꯔꯛꯇꯧ ꯂꯩꯔꯕ ꯑꯩꯕꯨ ꯌꯥꯝ ꯉꯥꯏꯉꯝꯗꯦꯕ꯫" "ꯉꯥꯏꯉꯝꯗ꯭ꯔꯦ ꯑꯩꯈꯣꯏꯗꯤ꯫ ꯀꯩ ꯀꯩꯅꯣ ꯈꯥꯎꯗ ꯌꯥꯎꯔꯤꯁꯦ?" ꯃꯅꯤꯡꯗ ꯊꯝꯂꯤꯕ ꯈꯥꯎ ꯑꯅꯤꯗꯣ ꯌꯦꯡꯂ ꯍꯥꯏꯔꯛꯄꯅꯤ꯫ ꯏꯄꯣꯝ ꯄꯣꯝꯊꯣꯛꯇꯨꯅ ꯅꯨꯄꯤꯗꯨꯁꯨ, "ꯃꯅꯥ ꯃꯁꯤꯡꯅꯤ꯫" "ꯑꯗꯨ ꯈꯛꯇꯔꯣ ꯍꯥꯏꯁꯦ?" "ꯀꯩ ꯑꯍꯦꯟꯕ ꯄꯥꯝꯃꯤꯅꯣ? ꯎꯁꯣꯏ ꯌꯥꯎꯔꯛꯄꯅꯤ꯫ ꯎꯇꯤ ꯄꯤꯖꯒꯦꯅ꯫" "ꯄꯤꯖꯔꯔꯣꯏ꯫ ꯉꯥꯡꯅ ꯁꯥꯟꯅꯕ ꯌꯥꯝ ꯋꯥꯏ꯫ ꯀꯩꯝ ꯄꯤꯖꯔꯣꯏ꯫" "ꯏꯁ, ꯑꯩꯁꯨ ꯊꯣꯡꯕ ꯍꯩꯅ, ꯏꯈꯨꯠ ꯄꯥꯜꯂꯤ, ꯊꯣꯡꯉ ꯆꯥꯊꯣꯛꯀꯦ꯫ ꯆꯥꯛ ꯊꯣꯡꯕꯕꯨ ꯋꯥ ꯑꯣꯏꯅ ꯇꯧꯏ, ꯀꯥꯟꯗꯦ, ꯔꯣꯃꯥꯟꯁ ꯉꯥꯏꯍꯥꯛ ꯇꯧꯔꯨꯁꯤ꯫" "ꯔꯣꯃꯥꯟꯁꯇ ꯉꯥꯎꯔꯕ꯭ꯔꯥ ꯅꯨꯄꯥꯅꯤ ꯅꯪ?" "ꯉꯥꯎꯗꯗꯤ ꯀꯩꯅꯣ, ꯍꯩꯇꯕ ꯍꯥꯄꯨ ꯆꯨꯕ ꯅꯨꯄꯥ ꯑꯣꯏꯅ ꯎꯔꯛꯏꯔꯣ? ꯄ꯭ꯔꯣꯛ ꯄ꯭ꯔꯣꯛ ꯆꯥꯛꯑꯒ ꯈꯥꯡꯒꯦꯔꯣ?" "ꯇꯧꯅꯤꯍꯦ, ꯏꯅꯔꯖꯤ ꯈꯔ ꯈꯥꯛꯑꯣ꯫ ꯔꯣꯃꯥꯟꯁ ꯅꯨꯡꯉꯥꯏꯅꯕ ꯀꯣ, ꯉꯔꯥꯡꯒꯤꯁꯨ ꯌꯥꯎꯅ ꯉꯁꯤ ꯐꯨꯒꯠꯇꯧꯅꯤ꯫" ꯅꯣꯛꯁꯤꯟꯅꯗꯨꯅ ꯒꯥꯔꯤ ꯊꯧꯕ ꯍꯧꯔꯛꯏ꯫ ꯏꯆꯟꯗꯤ ꯃꯤꯠ ꯑꯣꯟꯈꯠꯂ ꯂꯩꯊꯣꯛꯈꯤ꯫ ꯃꯗꯣ ꯅꯣꯡꯗꯥꯏꯔꯦꯝꯕꯅ ꯃꯁꯝꯗꯣ ꯂꯥꯝꯂꯒ ꯆꯤꯡꯏ꯫ ꯃꯁꯝ ꯆꯤꯡꯂꯛꯄꯗꯨꯗ ꯅꯥꯔꯗꯨꯅ ꯏꯆꯟꯅ, "ꯀꯩꯅꯣ, ꯁꯣꯅꯣ ꯆꯨꯕ꯭ꯔꯣ?" "ꯑꯩꯉꯣꯟꯗ ꯑꯣꯟꯁꯤꯜꯂꯣ꯫ ꯁꯝꯁꯦ ꯊꯥꯗꯣꯛꯑꯣ꯫ ꯁꯤꯠꯇꯅꯅꯦ, ꯅꯥꯟꯗꯅ ꯊꯝꯖꯔꯤꯕꯅꯤ꯫ ꯃꯊꯣꯡ ꯃꯔꯝ ꯈꯪꯗꯕ ꯅꯈꯨꯠꯇꯨꯅ ꯄꯥꯏꯕ ꯍꯦꯛꯇ ꯌꯥꯕ꯭ꯔꯣ?" "ꯑꯦ, ꯈꯨꯠ ꯄꯥꯏꯕꯗꯨꯗꯤ ꯀꯩꯁꯨ ꯍꯥꯏꯗ꯭ꯔꯒ?" "ꯈꯨꯠꯅ ꯈꯨꯠ, ꯁꯝꯅ ꯁꯝ, ꯇꯥꯞ ꯇꯥꯞ ꯄꯪꯄꯥꯏ ꯄꯥꯏꯕ ꯌꯥꯕ ꯅꯠꯇꯦ꯫ ꯍꯧꯖꯤꯛꯀꯥꯟ ꯁꯝ ꯀꯦꯟꯅꯔꯤ ꯃꯌꯥꯝꯗꯣ ꯈꯪꯗ꯭ꯔꯣ? ꯌꯥꯝ ꯋꯥꯅ ꯁꯦꯟꯅꯖꯔꯤꯕꯅꯤ꯫ ꯑꯩ ꯏꯁꯥꯐꯥꯎ ꯈꯨꯠ ꯍꯥꯝꯗ꯭ꯔꯗꯤ ꯄꯥꯏꯗ꯭ꯔꯤꯕꯅꯤ꯫ ꯅꯥꯊꯤ ꯈꯣꯠꯂꯤꯁꯨ ꯈꯪꯗꯕ, ꯅꯥꯀꯣꯡ ꯍꯣꯠꯂꯤꯁꯨ ꯈꯪꯗꯕ, ꯆꯩꯔꯨꯡ ꯃꯥꯟꯕ ꯅꯈꯨꯠꯇꯨꯅ ꯑꯩꯉꯣꯟꯗ ꯍꯦꯛꯇ ꯍꯪꯗꯅ ꯄꯥꯏꯕ ꯌꯥꯕ꯭ꯔꯣ?" "ꯑꯦ, ꯍꯌꯦꯡꯋꯥꯏꯁꯨ ꯌꯥꯔꯣꯏꯗꯣꯏꯔꯣ?" "ꯌꯥꯔꯣꯏ꯫ ꯑꯇꯩ ꯑꯇꯩꯗ ꯌꯥꯔꯁꯨ ꯁꯝꯗꯗꯤ ꯌꯥꯔꯣꯏ꯫ ꯑꯁ, ꯑꯩ ꯀꯣꯛ ꯉꯥꯎꯏ꯫ ꯆꯤꯡ ꯃꯊꯛꯇ ꯑꯣꯏꯅ ꯐꯝꯃꯨꯔꯁꯦ꯫ ꯅꯪ ꯊꯣꯛꯄ ꯇꯧ꯫" "ꯏꯃꯥ ꯏꯄꯦꯝꯃ, ꯃꯁꯝ ꯃꯅꯥ ꯑꯃꯅꯤꯈꯛ ꯄꯥꯏꯔꯨꯕꯩ ꯑꯗꯨꯛ ꯁꯥꯎꯕ? ꯍꯦꯟꯃꯜꯂꯤꯀꯣ ꯅꯨꯄꯤ ꯅꯪ꯫ ꯅꯪꯉꯣꯟꯗ ꯑꯩꯒꯤ ꯍꯛ ꯂꯩꯇꯕꯗꯧꯅ ꯐꯥꯎꯍꯜꯂꯤ꯫" "ꯀꯩ ꯆꯥꯟꯅꯔꯤꯒꯦ ꯍꯥ? ꯑꯩꯉꯣꯟꯗ ꯅꯪꯒꯤ ꯍꯛ ꯂꯩꯇꯦꯅ ꯍꯥꯏꯈ꯭ꯔꯕꯣ ꯑꯩ?" ꯅꯣꯡꯗꯥꯏꯔꯦꯝꯕꯗꯨ ꯃꯐꯝ ꯆꯥꯕ ꯌꯦꯡꯂꯒ ꯈꯥꯝꯈ꯭ꯔꯦ꯫ ꯌꯥꯔꯛꯇ ꯉꯪꯂ ꯍꯥꯏꯖꯩ, "ꯅꯨꯄꯤꯅ ꯈ꯭ꯋꯥꯏ ꯁꯥꯎꯕꯁꯦ ꯁꯝ ꯐꯣꯏꯕ ꯑꯣꯏꯔꯝꯃꯤ꯫ ꯃꯁꯤꯅ ꯑꯣꯏꯕ ꯇꯥꯏ ꯃꯣꯏꯅ ꯃꯤ ꯈꯠꯅꯕꯗ ꯁꯝ ꯐꯣꯏꯅꯔ ꯈꯠꯅꯔꯤꯁꯦ꯫" "ꯌꯥꯔꯛꯇ ꯉꯪꯂ ꯋꯥ ꯉꯥꯡꯒꯅꯨ꯫ ꯍꯦ, ꯀꯩ ꯅꯨꯄꯤꯅꯣ? ꯈꯪꯄ꯭ꯔꯦꯛ ꯈꯪꯉꯤ꯫ ꯌꯥꯝ ꯈꯪꯖꯅꯤꯡꯉꯦ꯫" ꯀꯨꯝꯊꯈ꯭ꯔꯦ ꯅꯣꯡꯗꯥꯏꯔꯦꯝꯕ꯫ ꯄꯥꯛꯂꯕ ꯂꯣꯛꯇꯥꯛ ꯏꯄꯥꯛꯇ ꯃꯣꯟꯗꯥ ꯅꯨꯡꯉꯥꯏꯅ ꯌꯦꯡꯂꯤ꯫ "ꯐꯖꯗ꯭ꯔꯥ? ꯑꯦ, ꯀꯥꯏ ꯆꯠꯈ꯭ꯔꯒꯦ?" ꯏꯆꯟ ꯂꯩꯔꯝꯗꯕꯗ ꯑꯀꯣꯏꯕꯗꯣ ꯍꯥꯟꯅ ꯌꯦꯡꯂꯒ ꯒꯥꯔꯤꯒꯤ ꯊꯣꯡꯗꯣ ꯁꯠ ꯍꯥꯡꯗꯣꯛꯏ꯫ "ꯀꯩꯗꯧꯔꯤꯕ ꯅꯪꯗꯤ?" "ꯍꯣ, ꯁꯅꯥ ꯏꯕꯨꯡꯉꯣꯅ ꯍꯥꯟꯅꯕ ꯁꯤ ꯂꯧꯊꯣꯛꯂꯤꯕ, ꯇꯨ꯫" ꯎꯠꯂꯛꯏ ꯃꯥꯅ ꯈꯥꯎꯗꯒꯤ ꯂꯧꯊꯣꯛꯂꯤꯕꯗꯣ꯫ ꯃꯅꯤꯡꯒꯤ ꯁꯤꯠꯇ ꯈꯥꯎꯗꯨ ꯊꯝꯈ꯭ꯔꯦ, ꯑꯗꯨꯒ ꯀꯨꯝꯊꯔꯛꯂꯦ꯫ ꯃꯐꯝ ꯑꯃꯗ ꯐꯝꯂꯒ ꯏꯆꯟꯅ ꯂꯩꯔꯛꯂꯤꯕꯗꯣ ꯆꯥꯃꯤꯟꯅꯩ꯫ ꯅꯣꯡꯗꯥꯏꯔꯦꯝꯕꯗ ꯑꯍꯨꯝꯂꯛ ꯏꯜꯂꯤ ꯏꯆꯟꯅ꯫ "ꯏꯄꯥ ꯏꯄꯨꯒꯤ ꯑꯍꯨꯝꯂꯛ ꯁꯨꯔꯦ, ꯅꯈꯨꯠꯅ ꯆꯥꯖꯔꯣ꯫" "ꯍꯥꯎꯏꯍꯦ, ꯑꯩꯈꯣꯏ ꯏꯃꯥ ꯁꯥꯕꯤꯅ ꯏꯟꯕꯤꯕꯒꯤꯔ?" "ꯁꯅꯥꯅꯦ ꯅꯃꯥꯒꯤ ꯈꯨꯠꯁꯦ, ꯑꯗꯨꯅꯅꯤ ꯏꯆꯥ ꯁꯅꯥ꯫" ꯑꯗꯨꯕꯨꯗꯤ ꯑꯩꯒꯤ ꯅꯨꯄꯤꯅꯤꯗꯅ꯫" "ꯍꯣꯏ ꯌꯥꯔꯦ, ꯋꯥꯔꯤ ꯂꯤꯗꯣꯏꯅꯤ ꯍꯥꯏꯕ꯭ꯔꯥ, ꯋꯥꯔꯤ ꯁꯥꯗꯣꯏꯅꯤ ꯍꯥꯏꯕ꯭ꯔꯥ ꯀꯩꯅꯣꯝ ꯍꯥꯏꯔꯛꯈꯤꯕꯅꯤ꯫ ꯉꯥꯏꯔꯕꯅꯤ꯫ ꯅꯪꯅ ꯂꯤꯕ ꯂꯣꯏꯕꯒ ꯑꯩꯁꯨ ꯑꯃꯨꯛ ꯂꯤꯗꯣꯏꯅꯤ꯫" ꯃꯥꯅꯁꯨ ꯈꯜꯂꯝꯕꯅꯤ, ꯏꯆꯟꯅ ꯍꯪꯂꯛꯄꯒ ꯇꯥꯟ ꯆꯥꯟꯅꯔꯦ꯫ ꯉꯔꯥꯡꯒꯤ ꯃꯄꯥꯅ ꯂꯤꯈꯤꯕ ꯋꯥꯔꯤꯁꯤꯡꯗꯣ ꯑꯃꯠꯇ ꯆꯤꯠꯊꯅ ꯂꯤꯔꯛꯏ꯫ ꯋꯥꯔꯤ ꯇꯥꯔꯕꯗ ꯏꯆꯟꯅ ꯍꯪꯂꯛꯏ, "ꯃꯗꯨꯅ ꯇꯥꯛꯄꯗꯤ ꯇꯥꯃꯣ ꯗꯌꯥꯜꯁꯦ ꯌꯥꯝꯕꯨꯡꯒꯤ ꯏꯕꯥꯏ ꯊꯣꯛꯏ?" "ꯑꯩꯕꯨ ꯊꯃꯣꯏ ꯁꯦꯡꯅ ꯁꯦꯟꯅꯕꯤꯒꯗꯕ ꯃꯤꯁꯛꯇꯤ ꯑꯩꯒꯤ ꯏꯃꯥꯒꯤ ꯏ ꯅꯠꯇꯅ ꯀꯅꯥ ꯑꯃꯠꯇ ꯂꯩꯇꯦ ꯈꯜꯂꯒ ꯄꯥꯕꯨꯡꯅ ꯁꯤꯟꯈꯤꯕ ꯑꯣꯏꯔꯝꯃꯤ꯫" "ꯁꯦꯁ, ꯌꯥꯗꯦꯀꯣ ꯃꯤꯗꯤ, ꯃꯄꯥꯅ ꯏꯆꯥ ꯁꯅꯥꯗꯒꯤ ꯍꯦꯜꯂꯝꯗ꯭ꯔꯦꯀꯣ꯫" "ꯅꯪꯅ ꯂꯤꯅꯤ ꯍꯥꯏꯗꯨꯁꯨ ꯂꯤꯔꯣ, ꯑꯗꯨ ꯂꯣꯏꯔꯒ ꯅꯨꯡꯁꯤ ꯅꯨꯡꯁꯤꯕ ꯋꯥꯔꯤ ꯑꯝꯇ ꯁꯥꯗꯣꯛꯁꯦ꯫" "ꯍꯣ, ꯅꯪꯅ ꯂꯤꯔꯤꯗꯨꯒ ꯆꯞ ꯃꯥꯟꯅꯩ꯫ ꯅꯪꯉꯣꯟꯗ ꯍꯥꯏꯅꯤꯡꯕ, ꯅꯪꯅ ꯈꯪꯗꯕ ꯑꯃ ꯍꯥꯏꯔꯒꯗꯤ, ꯑꯩꯈꯣꯏ ꯕꯕꯥꯗꯣ ꯁꯤꯈ꯭ꯔꯦ ꯍꯥꯏꯅ ꯅꯦꯁꯤꯅ ꯀꯥꯏꯅ ꯃꯩꯆꯥꯛ ꯈꯥꯡꯂꯤꯕ ꯃꯤꯁꯛꯇꯣ ꯑꯣꯏꯔꯝꯃꯤ꯫ ꯑꯩ ꯀꯞꯄꯗ ꯀꯞꯄꯗ ꯑꯍꯤꯡꯒ ꯇꯨꯝꯃꯛꯇꯦ꯫" ꯅꯣꯡꯗꯥꯏꯔꯦꯝꯕꯗꯣ ꯋꯥꯈꯜ ꯑꯃ ꯈꯟꯕꯒꯨꯝ ꯇꯧꯔꯛꯏ꯫ ꯑꯗꯨꯕꯨ ꯃꯥꯅ ꯈꯜꯂꯤꯕ ꯋꯥꯈꯜꯗꯨ ꯏꯆꯟꯗ ꯈꯪꯍꯜꯂꯛꯄ ꯇꯧꯗꯦ꯫ "ꯑꯗꯨꯗꯤ ꯑꯩꯅ ꯆꯤꯡꯅꯔꯤꯕꯁꯨ ꯆꯨꯝꯅꯤ꯫" "ꯌꯥꯝꯕꯨꯡꯅ ꯀꯔꯤ ꯈꯜꯂꯤꯅꯣ?" "ꯀꯩꯁꯨ ꯈꯟꯗꯦ꯫ ꯅꯪ ꯉꯔꯥꯡ ꯑꯍꯤꯡ ꯇꯨꯝꯂꯛꯇꯦ ꯍꯥꯏꯕꯅꯤꯅ ꯁꯤꯗ ꯇꯨꯝꯃꯁꯤꯔꯣ?" "ꯑꯦ, ꯀꯗꯥꯏꯗ?" "ꯇꯨꯝꯐꯝꯒꯤ ꯇꯨꯝꯐꯝ ꯉꯥꯛꯇꯅꯤ, ꯅꯪꯗ ꯌꯥꯎꯅꯤ꯫ ꯉꯁꯤ ꯑꯍꯤꯡ ꯇꯨꯝꯊꯣꯛꯂꯒ ꯍꯌꯦꯡ ꯑꯌꯨꯛ ꯍꯟꯕ꯫ ꯑꯗꯩꯗꯤ ꯏꯕꯥꯅꯤ ꯆꯦꯟꯕꯗ ꯇꯥꯔꯅꯤ꯫ ꯂꯨꯍꯣꯡꯂꯅꯤ, ꯄꯨꯟꯅ ꯂꯩꯔꯅꯤ, ꯔꯣꯃꯥꯟꯁ ꯃꯩ ꯍꯧꯔꯅꯤ꯫" ꯏꯆꯟꯗꯣ ꯅꯣꯡꯗꯥꯏꯔꯦꯝꯕꯒꯤ ꯄꯥꯝꯕꯣꯝꯗ ꯉꯥꯊꯔꯛꯏ꯫ "ꯍꯣ ꯌꯥꯔꯦ, ꯑꯣꯏꯔꯣꯏꯗꯕ ꯋꯥꯗꯣ ꯉꯥꯡꯒꯅꯨ꯫ ꯑꯗꯨꯒꯤ ꯁꯔꯨꯛ ꯑꯣꯏꯕ ꯌꯥꯕ ꯋꯥ ꯉꯥꯡꯅꯁꯦ꯫ ꯑꯩꯅ ꯅꯪꯕꯨ ꯅꯨꯡꯁꯤꯕꯁꯦ ꯑꯌꯦꯠꯄ ꯂꯩꯇꯕꯅꯔ ꯏꯌꯥꯡ ꯌꯥꯡꯕꯒꯨꯝ ꯇꯧꯏ꯫ ꯄꯥꯕꯨꯡꯅ ꯏꯃꯥꯕꯨ ꯅꯨꯡꯁꯤꯈꯤꯕꯗ ꯑꯣꯏꯈꯤꯕ ꯂꯚ ꯀꯦꯃꯤꯁꯇ꯭ꯔꯤꯗꯨ ꯌꯧꯗꯦ꯫ ꯑꯩꯈꯣꯏ ꯄꯥꯕꯨꯡꯅ ꯏꯃꯥꯕꯨ ꯅꯨꯡꯁꯤꯈꯤꯕ ꯈꯨꯅꯨꯡꯁꯤ ꯑꯗꯨꯃꯥꯏꯅ ꯑꯩꯅ ꯅꯪꯕꯨꯁꯨ ꯅꯨꯡꯁꯤꯕ ꯄꯥꯝꯃꯤ꯫" "ꯉꯝꯃꯣꯏ ꯑꯗꯨꯛ ꯋꯥꯅ ꯈꯥꯡꯕ꯫ ꯌꯥꯝꯕꯨꯡ, ꯅꯪꯕꯨ ꯑꯩ ꯎꯗ ꯆꯍꯤ ꯀꯌꯥ ꯂꯩꯕ ꯉꯝꯒꯅꯤ?" ꯅꯣꯡꯗꯥꯏꯔꯦꯝꯕꯗꯣ ꯏꯆꯟꯒꯤ ꯈꯨꯠ ꯆꯦꯠꯅ ꯄꯥꯏꯔꯛꯏ꯫ "ꯉꯔꯥꯡꯈꯛ ꯅꯪ ꯎꯗꯕꯗ ꯑꯉꯥꯎꯕꯒꯨꯝ ꯅꯅꯥꯛꯇ ꯆꯦꯜꯂꯛꯏꯕ ꯑꯩꯉꯣꯟꯗ ꯋꯥꯍꯪꯗꯨ ꯍꯪꯂꯤꯕ ꯀꯩꯒꯤꯅꯣ? ꯊꯃꯣꯏ ꯄꯤꯛꯏ ꯍꯥꯏꯒꯦ ꯍꯥꯏꯖꯁꯅꯨ, ꯑꯩꯗꯤ ꯅꯪꯕꯨ ꯎꯗꯅ ꯅꯣꯡꯃ ꯐꯥꯅ ꯍꯤꯡꯕ ꯉꯝꯂꯣꯏ꯫ ꯄꯥꯕꯨꯡꯒꯨꯝ ꯊꯃꯣꯏ ꯀꯟꯁꯤꯟꯕꯁꯨ ꯉꯝꯃꯣꯏ꯫ ꯑꯗꯨꯝꯕ ꯑꯋꯥꯕꯗꯣ ꯈꯥꯡꯒꯗꯕ ꯂꯩꯔꯕꯗꯤ ꯑꯩꯈꯣꯏꯅꯤ ꯊꯋꯥꯏ ꯊꯥꯗꯣꯛꯃꯤꯟꯅꯁꯤꯀꯣ꯫ ꯌꯥꯝꯕꯨꯡ꯫" "ꯍꯥꯎ꯫" "ꯑꯩꯈꯣꯏ ꯑꯅꯤꯁꯦ ꯍꯌꯦꯡꯋꯥꯏ ꯂꯨꯍꯣꯡꯂꯕ ꯃꯇꯨꯡ ꯅꯨꯡꯁꯤꯅꯔꯛꯇ꯭ꯔꯗꯤ ꯀꯃꯥꯏꯅ ꯇꯧꯅꯤ? ꯂꯩꯁꯥ ꯄꯥꯈꯪ ꯑꯣꯏꯔꯤꯉꯩ ꯄꯠ ꯇꯠꯅ ꯅꯨꯡꯁꯤꯅꯈꯤꯕ ꯀꯌꯥ, ꯂꯩꯃꯤꯟꯅꯔꯕ ꯇꯨꯡ ꯅꯨꯡꯁꯤꯅꯔꯛꯇ꯭ꯔꯗꯨꯅ ꯇꯣꯏꯅ ꯐꯨꯅ ꯆꯩꯅꯕ, ꯍꯥꯠꯇꯣꯛꯅꯕ, ꯀꯥꯏꯅꯕ ꯀꯌꯥ ꯊꯣꯛꯂꯤꯕꯁꯦ ꯑꯩꯈꯣꯏꯅꯤꯗꯁꯨ ꯊꯣꯛꯂꯕꯗꯤ ꯀꯃꯥꯏꯅ ꯇꯧꯅꯤ? ꯑꯗꯨꯝꯕ ꯈꯟꯒꯅꯨ꯫ ꯀꯔꯝꯕ ꯅꯨꯃꯤꯠ ꯊꯥꯗꯒꯤ ꯑꯩꯅ ꯅꯪꯕꯨ ꯁꯤꯖ ꯀꯧꯕ ꯐꯪꯒꯗꯕꯅꯣ ꯈꯟꯖꯔꯤꯕꯅꯤ꯫ ꯀꯧꯅꯤꯡꯕꯅ ꯏꯆꯟ ꯏꯔꯩꯁꯦ ꯐꯥꯖꯤꯟꯕꯩ ꯋꯥꯔꯕꯅꯤ꯫ ꯍꯧꯖꯤꯛꯁꯨ ꯅꯪꯕꯨ ꯏꯅꯥꯛꯇ ꯊꯝꯕ ꯌꯥꯔꯕꯅꯤ, ꯑꯗꯨꯕꯨ ꯊꯝꯈꯤꯔꯣꯏ꯫ ꯅꯪꯒꯤ ꯔꯤꯁꯔꯁ ꯂꯣꯏꯕ ꯉꯥꯏꯈꯤꯅꯤ꯫ ꯅꯪꯅ PhD ꯚꯥꯏꯚꯥ ꯇꯧꯕꯗ ꯅꯪꯕꯨ ꯄꯣꯛꯄ ꯏꯃꯥ ꯕꯕꯥꯅ ꯃꯆꯥ ꯅꯤꯉꯣꯜꯅꯤ ꯍꯥꯏꯅ ꯄꯨꯛꯅꯤꯡꯗ ꯆꯥꯎꯊꯣꯛꯆꯗꯨꯅ ꯍꯔꯥꯎꯅ ꯅꯣꯛꯃꯤ ꯅꯣꯛꯃꯤ ꯇꯧꯗꯨꯅ ꯌꯦꯡꯖꯕꯗꯣ ꯑꯩꯅꯁꯨ ꯃꯣꯃꯣꯟ ꯅꯣꯛꯅ ꯌꯦꯡꯒꯅꯤ꯫ ꯅꯪꯕꯨ ꯏꯐꯝꯗ ꯁꯤꯟꯅꯕꯤꯔꯤꯕ ꯃꯈꯣꯏꯅ ꯅꯪꯒꯤꯗꯃꯛ ꯆꯥꯎꯊꯣꯛꯆꯕꯗꯣ ꯑꯩꯅꯁꯨ ꯌꯦꯡꯖꯒꯦ꯫ ꯇꯍꯥ ꯇꯍꯥ ꯅꯪꯕꯨ ꯂꯥꯛꯂꯧ ꯂꯧꯔꯣꯏ꯫ ꯅꯨꯄꯤꯅꯤ ꯍꯥꯏꯅ ꯅꯪꯕꯨ ꯆꯤꯡꯊꯔꯣꯏ꯫ ꯋꯥꯡꯅ ꯊꯥꯡꯒꯠꯂꯒ ꯃꯤꯌꯥꯝ ꯃꯥꯡꯗ ꯄꯨꯊꯣꯛꯀꯅꯤ꯫ ꯅꯪꯅꯁꯨ ꯑꯩꯒꯤ ꯑꯄꯥꯝꯕ ꯈꯪꯅ ꯆꯠꯀꯗꯕꯅꯤ꯫ ꯍꯣꯏ, ꯆꯠꯆꯒꯦ꯫ ꯅꯪ ꯑꯩ ꯊꯃꯣꯏ ꯃꯁꯛ ꯈꯪꯅ ꯅꯨꯡꯁꯤꯅꯔꯛꯄꯅꯤ꯫ ꯅꯪꯁꯨ ꯗꯤꯛꯇꯦꯇꯔꯒꯤ ꯃꯑꯣꯡ ꯇꯧꯔꯛꯀꯅꯨ, ꯑꯩꯅꯁꯨ ꯇꯧꯔꯣꯏ꯫ ꯅꯪꯅꯁꯨ ꯑꯩꯉꯣꯟꯗ ꯗꯤꯃꯣꯀ꯭ꯔꯦꯁꯤ ꯄꯤꯗꯧꯅꯤ, ꯑꯩꯅꯁꯨ ꯅꯪꯉꯣꯟꯗ ꯗꯤꯃꯣꯀ꯭ꯔꯦꯁꯤ ꯄꯤꯅꯤ꯫ ꯃꯗꯨ ꯍꯦꯛ ꯌꯥꯗ꯭ꯔꯕ ꯋꯨꯃꯦꯟ ꯏꯝꯄꯥꯋꯔꯃꯦꯟ ꯍꯦꯛꯇ ꯇꯧꯔꯛꯀꯗꯧꯅꯤ ꯑꯩꯗꯤ꯫ ꯑꯅꯤꯗꯨ ꯃꯐꯝꯗꯨꯗ ꯋꯥꯔꯤ ꯁꯥꯗꯨꯅ ꯂꯩꯔꯤ꯫ ꯀꯣꯅꯨꯡꯗꯅ ꯀꯝꯗꯧꯔꯤ? ꯃꯌꯥꯝ ꯆꯪꯗꯨꯅ ꯅꯤꯡꯊꯧꯔꯦꯜꯕꯨ ꯆꯩꯕꯤꯔꯦ꯫ ꯅꯥꯎꯖꯤꯡꯂꯦꯟꯅ ꯇꯝꯈꯤꯕ ꯋꯥꯐꯝꯗꯨꯅ ꯋꯥꯊꯣꯛ ꯑꯣꯏꯔꯦ꯫ ꯊꯥꯖꯅ ꯀꯞꯇꯨꯅ ꯍꯥꯏꯔꯤ, "ꯏꯅꯤꯡꯊꯧꯅ ꯑꯩꯕꯨ ꯅꯨꯡꯁꯤꯕꯤꯗ꯭ꯔꯕꯁꯨ ꯏꯆꯥ ꯑꯁꯤꯕꯨꯗꯤ ꯅꯨꯡꯁꯤꯕꯤꯕ ꯌꯥꯏꯗꯅ꯫ ꯏꯆꯥ ꯀꯣꯏꯍꯜ ꯂꯥꯏꯍꯟꯅꯤ꯫ ꯅꯤꯡꯊꯧ ꯈꯨꯕꯝ ꯃꯉꯣꯟꯗ ꯁꯤꯟꯅꯐꯝ ꯊꯣꯛꯏ꯫ ꯃꯗꯨꯗꯤ ꯅꯠꯇ꯭ꯔꯗꯨꯅ ꯏꯆꯥ ꯑꯁꯤꯒꯤ ꯃꯅꯨꯡꯗ ꯈ꯭ꯋꯥꯏꯗꯒꯤ ꯑꯉꯥꯡ ꯑꯣꯏꯕ ꯃꯥꯕꯨ ꯅꯤꯡꯊꯧ ꯑꯣꯏꯍꯟꯒꯅꯤ ꯍꯥꯏꯕꯗꯣ ꯏꯅꯤꯡꯊꯧꯒꯤ ꯀꯔꯝꯕ ꯄꯨꯛꯆꯦꯜꯅꯣ? ꯃꯃꯥ ꯃꯄꯥ ꯑꯣꯏꯔꯒ ꯃꯆꯥꯁꯤꯡꯗ ꯑꯆꯥꯟ ꯃꯤꯔꯥꯏ ꯅꯥꯏꯕ꯫" "ꯑꯩꯅ ꯀꯔꯝꯕ ꯃꯇꯝꯗ ꯃꯥꯕꯨ ꯅꯤꯡꯊꯧ ꯑꯣꯏꯍꯟꯒꯅꯤ ꯍꯥꯏꯈ꯭ꯔꯕꯒꯦ? ꯑꯗꯨꯉꯩ ꯃꯇꯝ ꯑꯃꯗ ꯁꯛꯈꯤꯕ ꯋꯥꯁꯛꯇꯨꯗꯤ ꯁꯅꯥ ꯀꯣꯅꯨꯡꯁꯤ ꯑꯩꯈꯣꯏꯒꯤ ꯑꯣꯏꯔꯤꯉꯩ ꯋꯥꯔꯤꯅꯤ꯫ ꯑꯗꯨꯕꯨ ꯍꯧꯖꯤꯛꯁꯤ ꯀꯣꯅꯨꯡꯗꯤ ꯃꯤꯌꯥꯝꯒꯤ ꯑꯣꯏꯈ꯭ꯔꯕꯅꯤ꯫ ꯑꯩꯅ ꯇꯧꯅꯤꯡꯕ ꯇꯧꯕ ꯌꯥꯕ꯭ꯔꯣ? ꯃꯁꯥ ꯃꯁꯥꯅ ꯉꯝꯖꯕ ꯊꯥꯛꯇ ꯍꯣꯠꯅꯍꯜꯂꯤ꯫ ꯆꯠꯅ ꯀꯥꯡꯂꯣꯟ ꯀꯌꯥ ꯁꯦꯝꯂꯒ ꯐꯝꯕꯥꯜ ꯌꯦꯡꯁꯤ ꯂꯨꯞꯀꯤ ꯃꯤꯠꯌꯦꯡ ꯃꯈꯥꯗ ꯑꯊꯣꯏ ꯑꯍꯦꯟ ꯇꯥꯟꯅꯍꯜꯂꯤꯕꯁꯤꯗꯤ꯫ ꯃꯁꯤꯗ ꯑꯩꯉꯣꯟꯗ ꯃꯤꯆꯪ ꯃꯤꯈꯥꯏ ꯅꯥꯏ ꯍꯥꯏꯕ ꯃꯄꯥ ꯇꯥꯍꯟꯕꯗꯨꯗꯤ ꯅꯪꯁꯨ ꯂꯥꯟꯒꯅꯤꯀꯣ꯫" ꯅꯤꯡꯊꯧꯔꯦꯜꯅ ꯊꯥꯖꯗꯅ ꯍꯥꯏꯔꯛꯄꯅꯤ꯫ ꯊꯥꯖꯁꯨ ꯃꯆꯤꯟ ꯍꯟꯒꯠꯂꯒ ꯈꯨꯝꯂꯛꯏ꯫ "ꯏꯅꯤꯡꯊꯧꯒꯤ ꯄꯨꯛꯆꯦꯜꯕꯨ ꯑꯩꯅ ꯀꯔꯤꯒꯤ ꯈꯪꯂꯣꯏ? ꯐꯝꯕꯥꯜ ꯌꯦꯡꯁꯤꯜꯂꯨꯞꯁꯨ ꯏꯅꯤꯡꯊꯧꯒꯤ ꯃꯤꯠꯌꯦꯡ ꯃꯈꯥꯗ ꯂꯩꯔꯤꯕꯅꯤ꯫ ꯏꯅꯤꯡꯊꯧꯅ ꯑꯉꯥꯡꯗꯨꯕꯨ ꯏꯟꯊꯣꯛꯄ ꯇꯥꯟꯊꯣꯛꯄ ꯁꯥꯗꯨꯅ ꯃꯐꯝ ꯈꯨꯗꯤꯡꯒꯤ ꯃꯤꯒ ꯇꯣꯠꯅ ꯇꯤꯟꯅꯍꯟꯗꯨꯅ ꯊꯝꯈꯤꯕꯅꯤ꯫ ꯚꯣꯠ ꯊꯥꯗꯅꯕ ꯃꯇꯝꯗ ꯑꯉꯥꯡꯗꯨꯗ ꯊꯥꯗꯈꯤꯅꯕ ꯁꯤꯟꯕꯅꯤ꯫" "ꯑꯩ ꯊꯥꯖ, ꯅꯪ ꯋꯥ ꯉꯥꯡꯉꯛꯀꯅꯨ꯫ ꯅꯪꯅ ꯉꯥꯡꯕ ꯇꯥꯅꯤꯡꯗꯦꯅꯦ ꯑꯩ꯫ ꯇꯨꯃꯤꯟ ꯂꯩꯍꯧꯕꯅ ꯐꯅꯤ ꯅꯪ꯫" ꯅꯤꯡꯊꯧꯔꯦꯜꯒꯤ ꯈꯣꯟꯖꯦꯜꯗꯨ ꯍꯧꯅ ꯂꯥꯎꯔꯛꯏ꯫ ꯊꯥꯖꯗꯨ ꯀꯤꯔꯦ, ꯃꯅꯤꯡ ꯈꯖꯤꯛ ꯍꯜꯂꯤ꯫ ꯃꯇꯥꯡꯗꯨꯗ ꯃꯃꯥ ꯁꯤꯖꯅ ꯂꯥꯎꯔꯛꯏ꯫ "ꯑꯗꯨꯒꯨꯝꯕ ꯈꯣꯟ ꯅꯨꯄꯤ ꯑꯉꯥꯡꯗ ꯁꯤꯖꯤꯟꯅꯕ ꯌꯥꯕ꯭ꯔꯣ? ꯅꯃꯥ ꯅꯄꯥ ꯑꯩꯈꯣꯏ ꯂꯩꯔꯤ, ꯅꯪ ꯀꯔꯤꯒꯤ ꯈꯪꯗꯦ?" "ꯃꯥꯗꯤ ꯑꯩꯒꯤ ꯅꯨꯄꯤ ꯅꯠꯇꯦꯅꯦ, ꯏꯃꯥꯅ ꯄꯥꯝꯖꯅ ꯊꯤꯈꯤꯕ ꯅꯨꯄꯤꯅꯤ꯫" "ꯅꯤꯡꯊꯧꯔꯦꯜ!" ꯁꯂꯥꯏꯔꯦꯟꯅ ꯆꯩꯁꯨꯗꯨꯅ ꯅꯤꯡꯊꯧꯔꯦꯜꯕꯨ ꯀꯟꯊꯔꯛꯏ꯫ ꯃꯄꯥꯅ ꯅꯤꯡꯊꯧꯔꯦꯜꯕꯨ ꯐꯨꯔꯛꯂꯕꯗ ꯃꯆꯤꯟ ꯃꯌꯥ ꯆꯤꯛꯇꯨꯅ ꯂꯩꯔꯛꯏ, ꯊꯤꯅ ꯆꯩꯔꯛꯏ꯫ "ꯅꯪꯒꯤ ꯅꯨꯄꯤꯗꯨꯕꯨ ꯈꯣꯠꯂꯩ ꯈꯣꯟꯗꯥ ꯁꯤꯖꯤꯟꯅꯕ ꯑꯗꯨꯒꯨꯝꯕ, ꯑꯩꯈꯣꯏꯒꯤ ꯃꯥꯡꯗꯕꯨ ꯑꯗꯨꯛ ꯂꯝ ꯀꯦꯠꯂꯝ ꯍꯥꯏꯕ ꯋꯥꯍꯩ ꯋꯥꯇꯥ ꯁꯤꯖꯤꯟꯅꯕ ꯀꯅꯥꯅ ꯇꯥꯛꯄꯤ?" "ꯄꯥꯕꯨꯡꯒ ꯏꯃꯥꯒꯅ ꯇꯥꯛꯄꯤꯕꯅꯤ꯫" ꯍꯪꯒꯠꯅ ꯈꯨꯝꯂꯛꯏ ꯅꯤꯡꯊꯧꯔꯦꯜ꯫ ꯃꯃꯥ ꯁꯤꯖꯅ ꯃꯆꯥꯕꯨ ꯐꯨꯒꯦ ꯍꯥꯏꯗꯨꯅ ꯈꯨꯄꯥꯛ ꯊꯥꯡꯒꯠꯂꯛꯏ꯫ "ꯅꯤꯡꯊꯧꯔꯦꯜ!" "ꯑꯩꯒꯤ ꯋꯥꯐꯝꯁꯤꯗ ꯀꯔꯤ ꯑꯔꯥꯟꯕ ꯌꯥꯎꯕꯒꯦ, ꯏꯃꯥ?" ꯁꯪꯒꯠꯂꯛꯏ ꯈꯨꯠꯁꯦꯝꯗꯣ, ꯊꯥꯡꯒꯠꯂꯤꯕ ꯃꯈꯨꯠꯇꯣ ꯊꯥꯡꯗꯕ ꯉꯝꯗꯦ ꯂꯩꯈ꯭ꯔꯦ꯫ ꯅꯤꯡꯊꯧꯔꯦꯜꯅ ꯀꯨꯏꯔꯕꯒꯤ ꯇꯨꯡꯗ ꯂꯤꯛꯂꯥꯏꯒꯤꯗꯃꯛ ꯃꯄꯥ ꯃꯃꯥꯗ ꯐꯣꯡꯅ ꯑꯃꯨꯛ ꯁꯤꯡꯅꯔꯛꯂꯦ꯫ "ꯑꯩꯅ ꯅꯈꯣꯏꯗ ꯍꯥꯏꯈꯤꯗ꯭ꯔꯣ? ꯅꯈꯣꯏꯒꯤ ꯑꯄꯥꯝꯕ ꯄꯥꯡꯊꯣꯛꯂꯕ ꯃꯇꯨꯡ ꯑꯃꯨꯛ ꯍꯟꯅ ꯑꯩꯉꯣꯟꯗ ꯅꯣꯏꯒꯤ ꯑꯄꯥꯝꯕ ꯅꯤꯔꯛꯀꯅꯨ꯫ ꯅꯣꯏꯅ ꯄꯥꯝꯕꯗꯨ ꯃꯈꯩ ꯑꯩꯅ ꯄꯤꯈ꯭ꯔꯦ꯫ ꯍꯧꯖꯤꯛꯇꯤ ꯑꯩꯒꯤ ꯀꯨꯁꯤ ꯇꯧꯕ ꯃꯇꯝ ꯌꯧꯔꯦ꯫ ꯍꯦꯟꯕꯨ ꯍꯦꯜꯂꯕꯅꯤ꯫ ꯃꯤꯑꯣꯏꯕꯒꯤ ꯃꯤꯅꯨꯡꯁꯤ ꯌꯦꯡꯂꯒ ꯑꯁꯨꯛ ꯀꯨꯏꯕꯁꯦ ꯑꯩꯅ ꯅꯈꯣꯏꯗ ꯃꯤꯑꯣꯏꯕꯒꯤ ꯃꯤꯅꯨꯡꯁꯤ ꯎꯠꯂꯛꯄꯅꯤ꯫ ꯎꯠꯅꯤꯡꯗꯨꯅ ꯎꯠꯄꯁꯨ ꯅꯠꯇꯦ꯫ ꯑꯩꯒꯤ ꯏꯆꯥ ꯁꯅꯥꯅ ꯃꯄꯨꯡ ꯃꯔꯩ ꯐꯥꯔꯛꯄ ꯉꯥꯏꯕꯅꯤ꯫ ꯍꯧꯖꯤꯛꯇꯤ ꯑꯩꯒꯤ ꯏꯆꯥ ꯁꯅꯥ ꯆꯥꯎꯔꯦ꯫ ꯑꯩꯒꯤ ꯇꯥꯠꯀꯤ ꯃꯥꯏꯈꯨꯝ ꯍꯥꯡꯗꯣꯛꯂꯕꯅꯤ꯫ ꯅꯃꯤꯠ ꯄꯦꯟꯅ ꯌꯦꯡꯂꯨ꯫ ꯑꯩ ꯍꯥꯏꯕ ꯑꯩꯁꯦ ꯑꯩꯒꯤ ꯁꯤꯖꯒꯤꯅꯤ, ꯁꯤꯖꯒꯤ꯫ ꯑꯩꯒꯤ ꯁꯤꯖꯕꯨ ꯏꯐꯝꯗꯒꯤ ꯁꯦꯠꯇꯨꯅ ꯃꯨꯟꯈꯤꯕ, ꯃꯥꯕꯨ ꯍꯥꯠꯈꯤꯕ ꯃꯤꯑꯣꯏꯁꯤꯡꯗꯨ ꯅꯈꯣꯏꯅꯤ ꯍꯥꯏꯕꯁꯨ ꯑꯩꯅ ꯈꯪꯗꯕ ꯅꯠꯇꯦ꯫ ꯑꯗꯨꯕꯨ ꯑꯩꯒꯤ ꯏꯆꯥ ꯁꯅꯥꯒꯤꯗꯃꯛ ꯆꯤꯟ ꯀ꯭ꯔꯛ ꯀ꯭ꯔꯛ ꯆꯤꯛꯇꯨꯅ ꯈꯥꯡꯂꯤꯕꯅꯤ꯫ ꯉꯁꯤ ꯐꯥꯎꯕ ꯅꯈꯣꯏꯅ ꯍꯤꯡꯗꯨꯅ ꯂꯩꯕ ꯐꯪꯖꯔꯤꯕꯗꯣ ꯑꯩꯅ ꯑꯩꯒꯤ ꯁꯤꯖꯕꯨ ꯊꯃꯣꯏ ꯁꯦꯡꯅ ꯅꯨꯡꯁꯤꯔꯨꯕꯒꯤꯅꯤ꯫" ꯇꯨꯃꯤꯟ ꯇꯨꯃꯤꯟ ꯂꯩꯅꯈ꯭ꯔꯦ ꯃꯌꯥꯝꯗꯣ꯫ ꯅꯤꯡꯊꯧꯅ ꯑꯃꯨꯛꯁꯨ ꯃꯈꯧ ꯄꯣꯡꯅ ꯍꯥꯏꯔꯛꯏ, "ꯑꯩꯅ ꯑꯩꯒꯤ ꯏꯆꯥ ꯁꯅꯥꯕꯨ ꯁꯅꯥ ꯐꯝꯕꯥꯜꯗ ꯊꯥꯡꯒꯠꯄꯗ ꯀꯅꯥꯅ ꯑꯊꯤꯡꯕ ꯄꯤꯕ ꯉꯝꯒꯅꯤ? ꯑꯩ ꯂꯩꯕꯥꯛꯁꯤꯒꯤ ꯅꯤꯡꯊꯧꯅꯤ꯫ ꯑꯩꯅ ꯁꯦꯝꯂꯤꯕ ꯆꯠꯅꯕꯤ ꯄꯨꯝꯕ ꯏꯈꯨꯠꯁꯤꯅ ꯊꯨꯒꯥꯏꯕ ꯉꯝꯃꯤ꯫ ꯑꯗꯨꯕꯨ ꯑꯩ ꯃꯗꯨ ꯇꯧꯔꯣꯏ꯫ ꯑꯩꯒꯤ ꯏꯆꯥ ꯁꯅꯥꯒꯤ ꯃꯇꯤꯛ ꯃꯒꯨꯟ ꯅꯈꯣꯏꯗ ꯌꯦꯡꯍꯟꯒꯅꯤ, ꯎꯍꯟꯒꯅꯤ꯫ ꯅꯈꯣꯏꯅ ꯅꯝꯗꯨꯅ ꯑꯁꯤꯕꯒꯤ ꯈꯌꯥꯠꯇ ꯇꯥꯍꯟꯈ꯭ꯔꯕꯤ, ꯃꯇꯤꯛ ꯆꯥꯎꯕꯤ, ꯂꯣꯏꯕꯤ ꯆꯤꯡꯗ ꯁꯥꯠꯄꯤ, ꯁꯅꯥ ꯀꯣꯅꯨꯡꯗ ꯑꯣꯡꯕꯤ ꯂꯩꯔꯥꯡ ꯃꯥꯅ ꯄꯣꯛꯂꯝꯕꯤ ꯏꯆꯥ ꯁꯅꯥꯒꯤ ꯃꯇꯤꯛ ꯃꯊꯧꯅꯥ ꯌꯦꯡꯅꯍꯧ꯫" ꯈꯨꯠꯁꯦꯝꯅ ꯃꯆꯥꯕꯨ ꯁꯤꯡꯅꯗꯨꯅ ꯃꯈꯧ ꯄꯣꯡꯅ ꯍꯪꯂꯛꯏ꯫ "ꯅꯪꯅ ꯑꯗꯨꯛ ꯅꯈꯧ ꯄꯣꯡꯅ ꯂꯥꯎꯖꯔꯤꯕꯗꯣ ꯃꯥꯏ ꯄꯥꯛꯀꯅꯤ ꯅꯄꯨꯟꯁꯤꯗ ꯈꯜꯂꯨꯒꯅꯨ꯫ ꯂꯝꯖꯥ ꯑꯉꯥꯡ ꯑꯗꯨꯕꯨ ꯁꯅꯥ ꯐꯝꯒꯥꯜꯗ ꯊꯥꯡꯒꯠꯄꯤꯅꯕꯒꯤ ꯃꯥꯒꯤ ꯃꯃꯥ ꯀꯗꯥꯏꯗꯒꯤ ꯂꯧꯔꯨꯒꯅꯤ?" ꯃꯃꯥꯗ ꯀꯔꯦꯝꯅꯕ ꯃꯤꯅꯣꯛ ꯅꯣꯛꯁꯤꯜꯂꯤ ꯅꯤꯡꯊꯧꯔꯦꯜꯗꯣ꯫ "ꯏꯃꯥ, ꯑꯩꯅ ꯏꯃꯥꯕꯨ ꯑꯁꯨꯛꯀꯤ ꯃꯇꯤꯛ ꯅꯨꯡꯁꯤꯖꯩ꯫ ꯏꯃꯥꯕꯨ ꯅꯨꯡꯁꯤꯃꯟꯈꯤꯕꯅ ꯉꯁꯤ ꯐꯥꯎꯕ ꯏꯃꯥꯗ ꯑꯍꯛꯄ ꯆꯩꯔꯥꯛ ꯑꯃꯠꯇꯁꯨ ꯄꯤꯕ ꯉꯝꯗ ꯂꯦꯜꯂꯛꯄꯅꯤ꯫ ꯑꯗꯨꯕꯨ ꯏꯃꯥꯅꯗꯤ ꯉꯁꯤꯁꯨ ꯅꯆꯥ ꯑꯩꯕꯨ ꯈꯖꯤꯛꯇꯁꯨ ꯅꯨꯡꯁꯤꯕ ꯉꯝꯗ꯭ꯔꯤ꯫ ꯅꯈꯣꯏꯅ ꯄꯣꯛꯄꯅꯤ ꯍꯥꯏꯗꯨꯅ ꯅꯈꯣꯏꯒꯤ ꯑꯅꯤꯡꯕ ꯑꯄꯥꯝꯕ ꯈꯨꯗꯤꯡ ꯑꯩꯉꯣꯟꯗ ꯄꯥꯡꯊꯣꯛꯍꯜꯂꯒ ꯂꯥꯛꯂꯤ꯫ ꯀꯔꯤꯒꯨꯝꯕ ꯌꯥꯗꯕ ꯊꯣꯛꯂꯒꯅ ꯑꯩꯕꯨ ꯃꯁꯥꯎꯕ꯫ ꯑꯉꯛꯄ ꯏꯃꯥ ꯏꯄꯥꯅꯤ꯫ ꯑꯗꯨꯒ ꯑꯩꯒꯤ ꯏꯆꯥ ꯁꯅꯥꯕꯨ ꯁꯅꯥ ꯐꯝꯕꯥꯜꯗ ꯊꯥꯡꯒꯠꯄꯤꯅꯕ ꯃꯃꯥ ꯋꯥꯠꯂꯣꯏ꯫ ꯅꯤꯡꯊꯧ ꯑꯩꯒꯤ ꯃꯤꯠꯆꯤꯅ ꯌꯦꯡꯈꯤꯕꯗ ꯏꯆꯥ ꯁꯅꯥꯒꯤ ꯃꯃꯥ ꯑꯣꯏꯖꯔꯒꯦ ꯍꯥꯏꯗꯨꯅ ꯃꯈꯣꯡꯅ ꯊꯧꯅ ꯆꯦꯜꯂꯛꯀꯗꯕ ꯅꯨꯄꯤ ꯋꯥꯠꯂꯣꯏ꯫ ꯃꯗꯨꯒꯤꯗꯃꯛ ꯅꯈꯣꯏꯅ ꯋꯥꯁꯤꯟꯕꯤꯒꯅꯨ꯫ ꯑꯩꯒꯤ ꯁꯤꯖꯅ ꯊꯝꯂꯝꯕ ꯑꯩꯒꯤ ꯏꯆꯥ ꯁꯅꯥꯒꯤꯗꯃꯛ ꯑꯩꯅ ꯇꯧꯕ ꯉꯝꯂꯣꯏꯗꯕ ꯀꯔꯤꯁꯨ ꯂꯩꯔꯣꯏ꯫" ꯑꯀꯟꯕ ꯁꯤꯡꯅꯕ ꯋꯥꯍꯩꯁꯤꯡꯁꯦ ꯊꯝꯂꯝꯂꯒ ꯃꯈꯧ ꯄꯣꯡꯅ ꯆꯠꯈ꯭ꯔꯦ ꯅꯤꯡꯊꯧꯔꯦꯜ꯫ ꯁꯂꯥꯏꯔꯦꯟ ꯊꯋꯥꯏ ꯆꯥꯛꯅ ꯃꯆꯥꯅ ꯆꯠꯈ꯭ꯔꯤꯕ ꯑꯗꯨꯕꯨ ꯌꯦꯡꯂꯒ ꯂꯩꯍꯧꯏ꯫ ꯊꯥꯖꯒ ꯈꯨꯠꯁꯦꯝꯒꯗꯤ ꯅꯤꯡꯊꯧꯔꯦꯜꯒꯤ ꯃꯇꯧꯗ ꯇꯧꯐꯝ ꯈꯪꯗ ꯂꯩꯍꯧꯔꯦ꯫ ꯍꯤꯌꯥꯏꯅꯗꯤ ꯋꯥ ꯃꯆꯦꯠ ꯑꯃꯠꯇ ꯉꯥꯡꯗ ꯇꯨꯃꯤꯟ ꯎꯆꯨꯛ ꯌꯨꯡꯕꯒꯨꯝ ꯂꯦꯞꯍꯧꯔꯤ꯫ ꯅꯤꯡꯊꯧꯔꯦꯜꯗꯣ ꯅꯤꯡꯊꯧ ꯑꯣꯏꯍꯟꯈꯤꯕ ꯃꯄꯥ ꯏꯕꯨꯡꯉꯣ ꯁꯅꯥꯈ꯭ꯌꯥ ꯁꯂꯥꯏꯔꯦꯟ ꯊꯃꯣꯏ ꯈꯨꯗꯨꯝ ꯁꯨꯕ ꯅꯠꯇꯅ ꯀꯔꯤꯁꯨ ꯇꯧꯖꯕ ꯉꯝꯗ, ꯃꯆꯥꯅ ꯇꯧꯅꯤꯡꯕ ꯇꯧꯕꯗ ꯑꯊꯤꯡꯕ ꯄꯤꯕꯁꯨ ꯉꯝꯗ ꯂꯦꯜꯂꯤ꯫ ꯃꯥꯅ ꯇꯧꯕꯅ ꯃꯥꯅ ꯐꯪꯖꯕꯅꯤ ꯍꯥꯏꯕꯗꯨꯁꯨ ꯈꯨꯠꯁꯦꯝ ꯑꯃꯗꯤ ꯊꯥꯖꯒꯤ ꯃꯐꯝꯗ ꯊꯣꯛꯂꯕꯅꯤ꯫ ꯑꯏꯪꯕꯤꯅ ꯅꯤꯡꯊꯧꯔꯦꯜꯗ ꯂꯩꯔꯛꯈꯤꯕꯗꯤ ꯈꯨꯠꯁꯦꯝꯅ ꯉꯝꯃꯤ ꯍꯥꯏꯗꯨꯅ ꯅꯝꯗꯨꯅ ꯂꯨꯍꯣꯡꯈꯤꯕꯅꯤ꯫ ꯑꯗꯨꯒ ꯊꯥꯖꯅ ꯂꯩꯔꯛꯈꯤꯕꯗꯤ ꯂꯩꯃꯔꯦꯟꯕꯤ ꯃꯤꯡꯊꯣꯜ ꯄꯥꯝꯗꯨꯅ ꯂꯩꯔꯛꯈꯤꯕꯅꯤ꯫ ꯀꯦꯊ ꯅꯧꯊꯗꯨꯅ ꯅꯤꯡꯊꯧꯔꯦꯜꯒꯤ ꯊꯃꯣꯏꯕꯨ ꯃꯥꯅ ꯁꯨꯝꯕ ꯉꯝꯒꯅꯤ ꯍꯥꯏꯕꯒꯤ ꯋꯥꯈꯜꯗ ꯃꯪꯂꯥꯟ ꯀꯌꯥ ꯁꯥꯒꯠꯇꯨꯅ ꯂꯥꯛꯈꯤꯕꯅꯤ꯫ ꯑꯁꯨꯛ ꯀꯨꯏꯕꯁꯦ ꯃꯥꯅ ꯅꯤꯡꯊꯧꯔꯦꯜꯒꯤ ꯊꯃꯣꯏꯕꯨ ꯐꯥꯖꯤꯟꯕ ꯉꯝꯂꯦ ꯈꯜꯂꯒ ꯅꯨꯡꯉꯥꯏꯕ ꯃꯪꯂꯥꯟ ꯀꯌꯥ ꯂꯣꯏꯅꯗꯨꯅ ꯍꯤꯡꯂꯛꯄꯅꯤ꯫ ꯑꯗꯨꯕꯨ ꯃꯥꯅ ꯈꯜꯂꯝꯕ ꯄꯨꯝꯕ ꯇꯥꯏꯑꯣꯟꯅꯔꯦ꯫ ꯅꯤꯡꯊꯧꯔꯦꯜꯒꯤ ꯊꯃꯣꯏꯗ ꯃꯥꯅ ꯈꯖꯤꯛ ꯐꯥꯎꯕ ꯆꯪꯁꯤꯟꯕ ꯉꯝꯂꯝꯗ꯭ꯔꯦ꯫ ꯅꯨꯡꯁꯤꯕꯒꯤꯗꯃꯛ ꯃꯄꯥꯜ ꯊꯣꯡꯒꯤ ꯍꯛꯆꯥꯡ ꯀꯠꯊꯣꯛꯂꯕ ꯃꯅꯨꯡ ꯃꯄꯥꯜ ꯅꯥꯏꯕ ꯃꯤꯁꯛ ꯑꯣꯏꯔꯝꯂꯦ ꯅꯤꯡꯊꯧꯔꯦꯜꯗꯤ꯫ ꯆꯕꯦꯡ ꯆꯕꯦꯡ ꯉꯥꯡꯂꯝꯕ ꯏꯆꯟꯗꯣ ꯅꯣꯡꯗꯥꯏꯔꯦꯝꯕꯗ ꯉꯥꯊꯔꯒ ꯅꯨꯡꯉꯥꯏꯅ ꯇꯨꯝꯊꯣꯛꯈ꯭ꯔꯦ꯫ ꯂꯣꯛꯇꯥꯛꯇꯒꯤ ꯍꯨꯝꯒꯠꯂꯛꯄ ꯑꯏꯪꯕ ꯅꯨꯡꯁꯤꯠꯅ ꯍꯛꯆꯥꯡꯗ ꯌꯩꯔꯛꯄꯗ ꯅꯨꯄꯤ ꯃꯥꯕꯨ ꯁꯨꯝꯈ꯭ꯔꯕ꯭ꯔꯥ? ꯅꯠꯇ꯭ꯔꯒꯅ ꯅꯨꯡꯁꯤꯖꯕ ꯃꯥꯒꯤ ꯃꯅꯥꯛꯇ ꯐꯝꯂꯕꯗ ꯊꯃꯣꯏꯒꯤ ꯅꯨꯡꯁꯤꯕ ꯏꯍꯨꯜꯗꯨꯅ ꯃꯥꯕꯨ ꯁꯨꯝꯕꯤꯈ꯭ꯔꯕ꯭ꯔꯥ? ꯅꯣꯡꯗꯥꯏꯔꯦꯝꯕꯁꯨ ꯏꯆꯟꯅ ꯇꯨꯝꯕ ꯀꯥꯏꯈꯤꯗꯅꯕ ꯃꯁꯥꯗꯨ ꯂꯦꯡꯕ ꯇꯧꯔꯛꯈꯤꯗ꯭ꯔꯦ꯫ ꯑꯗꯨꯕꯨ ꯇꯨꯝꯂꯤꯕ ꯏꯆꯟꯒꯤ ꯈꯨꯠꯄꯨ ꯃꯥꯒꯤ ꯈꯨꯠꯅ ꯇꯞꯅ ꯄꯥꯏꯁꯤꯜꯂꯒ ꯃꯣꯕꯥꯏꯜꯗꯣ ꯌꯥꯝꯅ ꯋꯥꯅ ꯊꯥꯡꯒꯠꯂꯒ ꯐꯣꯇꯣ ꯈꯔ ꯀꯥꯞꯂꯒ ꯃꯈꯣꯏ ꯑꯅꯤ ꯑꯃꯨꯛ ꯁꯦꯜꯐꯤ ꯇꯧꯏ꯫ ꯈꯨꯠ ꯄꯥꯏꯕꯒꯤ ꯐꯣꯇꯣ ꯍꯥꯟꯅ IG ꯁ꯭ꯇꯣꯔꯤꯗ ꯊꯥꯒꯠꯂꯤ꯫ ꯀꯦꯞꯁꯟꯗꯁꯨ ꯏꯔꯤ, "I'm holding my lucky charms." ꯑꯅꯤꯁꯨꯕ ꯁ꯭ꯇꯣꯔꯤꯗꯅ ꯏꯆꯟꯒꯤ ꯁꯛꯇꯝꯕꯨ ꯍꯥꯔꯠ ꯁ꯭ꯇꯤꯀꯔꯅ ꯈꯟꯖꯤꯜꯂꯒ ꯊꯝꯂꯛꯏ꯫ ꯀꯦꯞꯁꯟꯗꯅ, "Jewel of my heart." ꯃꯍꯥꯛ ꯃꯁꯥꯒꯤ ꯁꯛꯇꯝꯕꯨꯗꯤ ꯂꯣꯠꯂꯤꯕ ꯇꯧꯗ ꯐꯣꯡꯅ ꯊꯝꯂꯛꯏ꯫ ꯏꯆꯟꯗꯁꯨ ꯃꯀꯣꯛꯇꯨ ꯉꯥꯊꯔꯒ ꯅꯨꯡꯁꯤꯕ ꯃꯤꯅꯣꯛ ꯅꯣꯛꯆꯔꯤ꯫ ꯃꯥꯕꯨ ꯉꯥꯎꯖꯕ, ꯃꯥꯕꯨ ꯁꯦꯟꯅꯖꯕ ꯂꯩꯁꯥ ꯀꯌꯥꯒꯤ ꯊꯃꯣꯏ ꯊꯨꯒꯥꯏꯔꯒꯦ ꯈꯟꯗꯨꯅ ꯊꯥꯒꯠꯂꯛꯂꯤꯕ꯭ꯔꯥ?